ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯂꯦꯠ ꯅꯥꯏꯠ ꯁ꯭ꯇꯣꯔꯤ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 16ꯁꯨꯕ ꯇꯥꯡꯀꯛ꯫ ꯇꯌꯥꯏ, ꯏꯃꯥꯕꯨ ꯀꯌꯥꯝꯅ ꯁꯣꯛꯑꯒꯦ? ꯇꯝꯐꯥ, ꯌꯥꯝ ꯀꯟꯅꯗꯤ ꯁꯣꯛꯄ ꯅꯠꯇ꯭ꯔꯤ꯫ ꯑꯗꯨꯕꯨ ꯕꯔꯟ ꯌꯨꯅꯤꯠꯇ ꯂꯩꯔꯤ꯫ ꯉꯥꯏꯍꯥꯛ ꯂꯩꯔꯗꯤ ꯎꯅꯕ ꯌꯥꯔꯅꯤ꯫ ꯅꯪ ꯂꯥꯛꯄ ꯌꯥꯝꯅ ꯐꯔꯦ꯫ ꯇꯌꯥꯏ, ꯑꯩꯗꯤ ꯄꯥꯎ ꯑꯁꯤ ꯇꯥꯕꯒ ꯑꯍꯤꯡꯗ ꯑꯗꯨꯃꯛ ꯇꯨꯝꯕ ꯌꯥꯗ꯭ꯔꯕꯅꯤ꯫ ꯀꯔꯤ ꯇꯧꯔꯝꯒꯗꯒꯦ ꯈꯟꯕꯗ ꯑꯩꯗꯤ ꯌꯥꯝꯅ ꯋꯥꯗꯨꯅ ꯂꯩꯔꯕꯅꯤ, ꯇꯌꯥꯏ꯫ ꯇꯝꯐꯥ, ꯂꯥꯏꯕꯛ ꯐꯕꯗꯒꯤ ꯏꯃꯥꯗꯨꯒꯤ ꯃꯈꯣꯡꯗ ꯈꯔ ꯁꯣꯛꯄ ꯅꯠꯇꯅ ꯌꯥꯝ ꯀꯟꯅꯗꯤ ꯁꯣꯛꯍꯧꯗ꯭ꯔꯦ꯫ ꯑꯗꯨꯕꯨ ꯇꯌꯥꯏ, ꯊꯧꯗꯣꯛ ꯑꯁꯤꯕꯨ꯫ ꯃꯥꯅꯦ ꯇꯝꯐꯥ, ꯃꯁꯤ ꯄꯨꯝꯅꯃꯛ ꯕꯥꯕꯨꯒꯤ ꯈꯨꯖꯤꯜ ꯊꯧꯔꯥꯡ ꯉꯥꯛꯇꯅꯤ꯫ ꯇꯌꯥꯏ, ꯑꯩꯗꯤ ꯌꯥꯝꯅ ꯄꯥꯈꯠꯂꯤ꯫ ꯃꯁꯤꯒꯤ ꯃꯇꯨꯡꯗ ꯃꯈꯣꯏꯅ ꯀꯔꯤ ꯀꯔꯤ ꯇꯧꯔꯛꯀꯗꯒꯦ ꯍꯥꯏꯕꯗꯨ, ꯃꯗꯨ ꯈꯜꯂꯨꯕꯗ ꯑꯩꯗꯤ ꯂꯩꯐꯝ ꯆꯥꯐꯝ ꯈꯪꯗꯦ, ꯇꯌꯥꯏ꯫ ꯇꯝꯐꯥ, ꯊꯦꯡꯅꯕ ꯇꯥꯕꯅꯤ꯫ ꯇꯧꯒꯦ ꯍꯥꯏꯕꯗ ꯇꯧꯕ ꯉꯝꯕ ꯃꯤꯅꯤꯁꯇꯔ ꯁꯣꯏꯗꯅ ꯀꯔꯤꯒꯨꯝꯕ ꯈꯔ ꯇꯧꯔꯛꯀꯅꯤ ꯍꯥꯏꯕꯗꯤ ꯈꯪꯕꯅꯤ꯫ ꯑꯗꯨꯕꯨ ꯃꯥꯅ ꯑꯩꯒ ꯂꯝꯕꯥ ꯄꯥꯕ ꯉꯝꯗ꯭ꯔꯒ ꯑꯩꯒꯤ ꯑꯁꯣꯟꯕ ꯌꯦꯡꯗꯨꯅ ꯈꯣꯡꯊꯥꯡ ꯑꯁꯤ ꯊꯥꯡꯂꯛꯂꯤꯕꯅꯤ꯫ ꯁꯥꯔ, ꯃꯅꯨꯡꯗ ꯆꯪꯕ ꯌꯥꯔꯅꯤ꯫ ꯑꯣ, thank you, sister. ꯇꯝꯐꯥ, ꯆꯪꯉꯨꯁꯤ ꯂꯥꯛꯑꯣ꯫ ꯍꯣꯏ, ꯇꯌꯥꯏ꯫ ꯏꯃꯥ, ꯏꯃꯥ, ꯅꯁꯥꯗ ꯀꯔꯤ ꯀꯔꯤ ꯅꯨꯡꯉꯥꯏꯇ ꯂꯩꯕꯒꯦ? ꯏꯃꯥꯒꯤ ꯏꯕꯨꯡꯉꯣ, ꯏꯃꯥ ꯀꯩꯁꯨ ꯇꯧꯗꯤꯌꯦ꯫ ꯏꯃꯥꯁꯨꯅꯦ, ꯇꯨꯝꯊꯔꯨꯕ ꯃꯄꯥ ꯍꯥꯏꯕꯗꯨ ꯇꯥꯕ ꯇꯧꯔꯤꯅꯤ꯫ ꯅꯆꯟꯅꯨꯄꯤꯗꯤ ꯂꯥꯏꯔꯤꯛ ꯄꯥꯗꯨꯅ ꯂꯩꯕꯅꯤ꯫ ꯑꯗꯨꯕꯨ ꯑꯩꯗꯤ ꯇꯨꯝꯕꯅꯤꯅ ꯅꯆꯟꯅꯨꯄꯤꯅ ꯍꯧꯗꯣꯛꯄꯗꯨ ꯏꯄꯥ ꯄꯥꯈꯠꯈꯤ꯫ ꯃꯗꯨꯗꯒꯤ ꯅꯆꯟꯅꯨꯄꯤꯅ ꯍꯦꯛꯇꯃꯛ ꯑꯩꯕꯨ ꯄꯥꯏꯗꯨꯅ ꯄꯝꯗꯨꯅ ꯊꯥꯡꯂꯤꯕꯖꯥꯠꯅꯤꯗꯅ꯫ ꯑꯩꯁꯨ ꯏꯁꯥꯁꯦ ꯏꯄꯥ ꯄꯥꯈꯠꯄꯣꯏ ꯀꯔꯤꯕꯣꯏ ꯑꯃꯨꯛ ꯋꯥꯟꯊꯈꯤꯕꯅꯤ꯫ ꯑꯗꯨ ꯅꯠꯂꯝꯗ꯭ꯔꯕꯗꯤ ꯏꯔꯥꯏ ꯂꯥꯏꯅ ꯊꯣꯛꯂꯝꯒꯗꯕꯅꯤ꯫ ꯏꯃꯥ, ꯅꯆꯥ ꯂꯩꯔꯤꯉꯩꯗ ꯏꯃꯥ ꯑꯃꯗꯤ ꯏꯆꯟꯒꯤ ꯃꯇꯨ ꯅꯥꯝꯃ ꯁꯣꯛꯄ ꯌꯥꯔꯣꯏ, ꯏꯃꯥ꯫ ꯏꯃꯥꯒꯤ ꯏꯕꯨꯡꯉꯣ, ꯀꯔꯤꯁꯨ ꯈꯜꯂꯨꯅꯨ, ꯀꯔꯤꯁꯨ ꯇꯧꯗꯤꯌꯦ꯫ ꯁꯦ, ꯀꯞꯀꯗꯕ ꯅꯠꯇꯦ, ꯅꯣꯛꯀꯗꯕꯅꯤ꯫ ꯂꯩꯕꯥꯛ ꯑꯁꯤꯒꯤ ꯑꯐꯕ ꯊꯕꯛ ꯇꯧꯕꯗ ꯏꯆꯥꯕꯨ ꯌꯦꯡꯁꯤꯟꯕ ꯀꯌꯥ ꯃꯔꯨꯝ ꯂꯩ ꯍꯥꯏꯕꯁꯦ ꯏꯃꯥꯁꯨ ꯈꯪꯉꯤ꯫ ꯁꯅꯥ ꯂꯩꯄꯥꯛ ꯂꯝꯗꯝ ꯑꯁꯤꯗꯤꯅꯦ, ꯃꯤꯅ ꯈꯖꯤꯛꯇꯪ ꯑꯐꯕ ꯊꯕꯛ ꯇꯧꯕꯗ ꯌꯦꯡꯁꯤꯟꯕ, ꯑꯗꯨꯒꯅꯦ, ꯁꯧꯒꯠꯄꯤꯕꯒꯤ ꯃꯍꯨꯠꯇ ꯀꯟꯊꯠꯄ, ꯌꯩꯊꯠꯄ, ꯃꯗꯨꯗ ꯅꯨꯡꯉꯥꯏꯖꯕ ꯀꯌꯥ ꯂꯩꯔꯤꯕꯅꯤ꯫ ꯅꯪꯅ ꯁꯅꯥ ꯂꯩꯕꯥꯛꯁꯦ ꯂꯣꯏꯅꯃꯛ ꯁꯦꯝꯗꯣꯛꯂꯒꯅꯤ ꯍꯥꯏꯕꯗꯤ ꯏꯃꯥꯁꯨ ꯍꯥꯏꯔꯣꯏ꯫ ꯑꯗꯨꯕꯨ ꯅꯪꯒꯨꯝꯕ ꯏꯆꯥ ꯑꯃ ꯐꯪꯖꯕꯒꯤꯅꯦ, ꯏꯃꯥꯗꯤ ꯆꯥꯎꯊꯣꯛꯆꯔꯤꯕꯅꯤ꯫ ꯀꯔꯤꯒꯨꯝꯕ ꯉꯔꯥꯡꯒꯤ ꯊꯧꯗꯣꯛ ꯑꯁꯤꯗ ꯏꯃꯥꯅ ꯂꯩꯈꯤꯗꯕ ꯊꯣꯛꯑꯁꯨ, ꯅꯪꯗꯤ ꯀꯞꯀꯗꯕ ꯅꯠꯇꯦ, ꯅꯣꯛꯀꯗꯕꯅꯤ꯫ ꯅꯪꯒꯨꯝꯕ ꯏꯆꯥꯅꯨꯄꯥ ꯑꯃ ꯄꯣꯛꯆꯕꯒꯤ, ꯃꯗꯨꯒꯤ ꯃꯃꯥ ꯑꯣꯏꯅ ꯑꯩꯁꯨ ꯑꯣꯏꯔꯨꯕꯁꯦ ꯆꯥꯎꯊꯣꯛꯆꯔꯤꯕꯅꯤ꯫ ꯀꯔꯤꯃꯠꯇ ꯅꯤꯡꯍꯟꯅꯔꯨꯅꯨ꯫ ꯃꯁꯤꯒꯤ ꯃꯇꯨꯡꯗ ꯐꯠꯇꯕ ꯃꯤꯐꯠꯇꯁꯤꯡ ꯑꯗꯨꯅꯅꯦ, ꯏꯃꯥꯕꯨ ꯍꯥꯠꯅꯕ ꯍꯣꯠꯅꯔꯛꯂꯕꯁꯨ, ꯏꯃꯥꯅ ꯃꯥꯡ ꯊꯥꯗꯨꯅ ꯏꯆꯥꯒꯤꯗꯃꯛ ꯁꯤꯒꯅꯤ, ꯂꯝꯗꯝ ꯑꯁꯤꯒꯤꯗꯃꯛ ꯁꯤꯒꯅꯤ꯫ ꯏꯃꯥ, ꯃꯗꯨ ꯃꯇꯨꯡꯗ ꯑꯃꯨꯛ ꯍꯟꯅ ꯊꯣꯛꯍꯜꯂꯣꯏ, ꯏꯃꯥ꯫ ꯑꯩ ꯃꯁꯤꯃꯛ ꯇꯧꯔꯛꯀꯅꯤ ꯍꯥꯏꯕꯗꯤ ꯆꯤꯡꯅꯕ ꯂꯩꯈꯤꯕꯅꯤ꯫ ꯑꯗꯨꯕꯨ ꯑꯩꯒꯤ ꯂꯝꯕꯥ ꯄꯥꯕ ꯉꯝꯗ꯭ꯔꯒ ꯑꯩꯒꯤ ꯑꯁꯣꯟꯕ ꯌꯦꯡꯗꯨꯅ ꯐꯔꯦꯁꯦ, ꯏꯃꯥ꯫ ꯁꯤ ꯇꯝꯐꯥꯅꯤ꯫ ꯑꯩꯁꯨ ꯈꯪꯉꯤ꯫ ꯏꯃꯥꯒꯤ ꯏꯕꯦꯝꯃ, ꯁꯤꯗ ꯂꯥꯎ꯫ ꯏꯃꯥ, ꯀꯔꯤꯝꯇ ꯈꯜꯂꯨꯅꯨ꯫ ꯏꯃꯥ ꯀꯔꯤꯁꯨ ꯇꯧꯔꯔꯣꯏ꯫ ꯃꯈꯣꯏꯅ ꯏꯃꯥꯕꯨ ꯍꯥꯠꯄ ꯉꯝꯒꯗꯕ ꯅꯠꯇꯦ꯫ ꯃꯈꯣꯏꯅ ꯏꯃꯥꯕꯨꯗꯤ ꯍꯥꯠꯈꯤꯕꯁꯨ ꯌꯥꯏ, ꯁꯣꯛꯍꯟꯈꯤꯕꯁꯨ ꯌꯥꯏ꯫ ꯑꯗꯨꯕꯨ ꯏꯃꯥꯒꯤ ꯊꯃꯣꯏꯗꯤ ꯃꯈꯣꯏꯅ ꯃꯥꯏꯊꯤꯕ ꯄꯤꯕ ꯉꯝꯃꯣꯏꯌꯦ꯫ ꯑꯗꯣ ꯅꯪꯅ ꯁꯤꯗ ꯂꯥꯛꯏꯁꯤꯕꯨ ꯅꯈꯣꯏ ꯏꯃꯥ ꯄꯥꯕꯨꯡꯗꯤ ꯍꯥꯏꯔꯝꯕ꯭ꯔꯣ? ꯏꯃꯥ, ꯏꯃꯥꯒ ꯄꯥꯕꯨꯡꯒꯁꯨ ꯊꯕꯛ ꯑꯃ ꯂꯩꯕꯗꯒꯤ ꯂꯥꯛꯇꯕꯅꯤ꯫ ꯍꯣꯔꯦꯟ ꯅꯨꯡꯊꯤꯜ ꯃꯈꯣꯏꯁꯨ ꯁꯣꯏꯗꯅ ꯂꯥꯛꯀꯅꯤꯌꯦ꯫ ꯑꯣ, ꯑꯣ, ꯐꯔꯦ, ꯐꯔꯦ꯫ ꯀꯔꯤꯁꯨ ꯈꯜꯂꯨꯔꯅꯨ꯫ ꯏꯃꯥꯅꯦ, ꯀꯔꯤꯁꯨ ꯇꯧꯔꯣꯏ꯫ ꯇꯌꯥꯏ, ꯏꯃꯥ, ꯇꯝꯐꯥꯁꯦ ꯊꯦꯡꯈꯤꯅꯤ꯫ ꯊꯤꯟꯗꯣꯛꯄꯤꯔꯨꯔꯣ꯫ ꯍꯣꯏ, ꯏꯃꯥ꯫ ꯑꯩꯁꯨ ꯑꯣꯐꯤꯁꯇ ꯆꯠꯇꯕ ꯌꯥꯗꯕꯅꯤ, ꯏꯃꯥ꯫ ꯊꯕꯛ ꯑꯁꯦ ꯅꯆꯥ ꯃꯥꯏ ꯄꯥꯛꯆꯔꯛꯀꯦ, ꯏꯃꯥ꯫ ꯏꯃꯥꯒꯤ ꯏꯕꯨꯡꯉꯣ, ꯅꯪꯅ ꯃꯥꯏ ꯄꯥꯛꯇꯅ ꯀꯅꯥꯅ ꯄꯥꯛꯀꯗꯧꯔꯤꯕꯅꯣ? ꯅꯪꯅ ꯀꯅꯥꯒꯤ ꯃꯥꯡꯅꯕ ꯁꯤꯜꯂꯨꯒꯦ? ꯂꯩꯕꯥꯛ ꯑꯁꯤꯒꯤ ꯑꯐꯕ ꯊꯕꯛ ꯇꯧꯕ ꯍꯥꯏꯕꯗꯨꯗꯤ ꯅꯪ ꯈꯔ ꯋꯥꯕ ꯇꯥꯕꯅꯤ꯫ ꯅꯪꯒꯤ ꯑꯁꯣꯟꯕ ꯌꯦꯡꯂꯛꯀꯅꯤ꯫ ꯇꯥꯏꯕꯪ ꯃꯤꯑꯣꯏꯕꯅꯤ꯫ ꯃꯤꯑꯣꯏꯕ ꯈꯨꯗꯤꯡꯃꯛꯀꯤ ꯑꯁꯣꯟꯕ ꯑꯔꯥꯟꯕ ꯍꯥꯏꯕꯁꯦ ꯂꯩꯒꯅꯤ꯫ ꯑꯗꯨꯕꯨ ꯑꯐꯕ ꯇꯧꯕꯗꯅꯦ, ꯑꯁꯣꯏꯕ ꯈꯔ ꯌꯥꯎꯈꯤꯕꯗꯨꯗꯤ ꯃꯍꯧꯁꯥꯅꯤ꯫ ꯑꯐꯕ ꯊꯕꯛ ꯇꯧꯔꯕꯗꯤ ꯈꯔꯗꯤ ꯃꯥꯡꯕ ꯇꯥꯕꯅꯤ꯫ ꯏꯃꯥ, ꯑꯩ ꯂꯦꯝꯅ ꯑꯃꯠꯇ ꯊꯥꯔꯣꯏ꯫ ꯑꯩ ꯆꯠꯂꯨꯈꯤꯒꯦ, ꯏꯃꯥ꯫ ꯆꯠꯂꯣ, ꯆꯠꯂꯣ꯫ ꯅꯆꯟꯗꯣ ꯊꯦꯡꯅꯔꯗꯤꯅꯦ, ꯃꯅꯨꯡꯗ ꯑꯃꯨꯛꯇ ꯆꯪꯉꯣ ꯍꯥꯏꯌꯨ꯫ ꯍꯣꯏ, ꯏꯃꯥ꯫ ꯇꯝꯐꯥꯒꯁꯨ ꯑꯃꯨꯛꯇ ꯎꯅꯍꯟꯈꯤꯒꯦ꯫ ꯍꯣꯏ, ꯐꯔꯦ, ꯐꯔꯦ꯫ ꯇꯝꯐꯥ, ꯏꯃꯥ ꯂꯩꯍꯧꯔꯒꯦꯀꯣ꯫ ꯍꯣꯏ, ꯏꯃꯥ꯫ ꯅꯆꯥ ꯆꯠꯆꯔꯨꯈꯤꯒꯦ꯫ ꯆꯠꯂꯣ, ꯆꯠꯂꯣ, ꯆꯠꯂꯣ꯫ ꯂꯩꯄꯥꯛ ꯃꯤꯌꯥꯝꯅ ꯈꯪꯅꯔꯕ ꯏꯟꯁꯄꯦꯛꯇꯔ ꯇꯌꯥꯏꯒꯤ ꯌꯨꯝ ꯉꯔꯥꯡ ꯑꯍꯤꯡ ꯁꯛꯈꯪꯗꯕꯁꯤꯡꯅ ꯃꯩ ꯊꯥꯔꯝꯂꯦ꯫ ꯏꯃꯨꯡ ꯃꯅꯨꯡꯗ ꯂꯩꯕ ꯂꯟ ꯊꯨꯝ ꯑꯌꯥꯝꯕ ꯃꯩꯅ ꯇꯨꯝꯅ ꯆꯥꯛꯈ꯭ꯔꯦ꯫ ꯑꯄꯣꯛꯄꯤ ꯃꯃꯥ ꯑꯃꯗꯤ ꯃꯆꯟꯅꯨꯄꯤ ꯁꯤꯅꯤꯡꯆꯤꯠꯇ ꯍꯤꯡꯍꯧꯔꯦ꯫ ꯊꯧꯗꯣꯛ ꯑꯁꯤ ꯊꯤꯡꯉꯦꯜꯗ ꯇꯥꯏꯅꯕ ꯉꯝꯗ꯭ꯔꯒ ꯅꯥꯁꯤꯈꯣꯡꯗ ꯇꯥꯏꯅꯕꯅꯤ ꯇꯌꯥꯏ꯫ ꯇꯌꯥꯏ, ꯑꯩꯁꯦ ꯑꯆꯝꯕ ꯃꯤ ꯑꯃ ꯅꯠꯇꯦꯅꯦ꯫ ꯑꯩ ꯂꯩꯕꯥꯛ ꯑꯁꯤꯒꯤ ꯃꯤꯅꯤꯁꯇꯔ ꯑꯣꯏꯔꯤꯕ ꯕꯥꯕꯨ, ꯕꯥꯕꯨ꯫ ꯃꯤꯒꯤ ꯀꯦꯁ ꯈꯔ ꯄꯥꯏꯔꯒ, ꯀꯦꯁ ꯑꯗꯨꯗ ꯉꯝꯂꯒ, ꯃꯤꯒꯤ ꯀꯦꯁ ꯃꯆꯥ ꯃꯆꯥ ꯈꯔ ꯄꯥꯏꯔꯒ, ꯃꯗꯨꯗ ꯉꯝꯂꯒ ꯍꯦꯔꯣ ꯁꯥꯕ, ꯂꯩꯇꯕ ꯂꯥꯏꯔꯕ ꯏꯃꯨꯡ ꯑꯃꯅꯤꯗ ꯆꯦꯡ ꯆꯥꯛ ꯈꯔ ꯌꯦꯜꯂꯒ ꯃꯇꯦꯡ ꯄꯥꯡꯕ ꯁꯥꯕ꯫ ꯃꯤꯅꯤꯁꯇꯔ ꯕꯥꯕꯨꯅ ꯌꯨꯝꯊꯣꯡ ꯈꯨꯗꯤꯡꯒꯤ ꯁꯦꯟ ꯌꯦꯜꯂꯤꯕꯁꯤꯗꯤ, ꯌꯨꯝꯊꯣꯡ ꯈꯨꯗꯤꯡꯒꯤ ꯆꯦꯡ ꯌꯦꯜꯂꯤꯕꯁꯤꯗꯤ, ꯑꯗꯨꯗꯤ ꯃꯤꯅꯤꯁꯇꯔ ꯕꯥꯕꯨꯗꯤ ꯇꯌꯥꯏꯒꯨꯝꯕ ꯀꯌꯥ ꯇꯥꯔꯦ? ꯑꯗꯨꯕꯨ ꯀꯦꯅꯦꯗꯤ, ꯑꯩꯒꯤ ꯏꯆꯥꯅꯨꯄꯥ ꯀꯦꯅꯦꯗꯤ, ꯑꯗꯨꯒ ꯖꯣꯅꯤ, ꯑꯗꯨꯒ ꯑꯩꯒꯤ ꯅꯨꯡꯁꯤꯔꯕ ꯏꯅꯥꯎ, ꯃꯁꯤ ꯄꯨꯝꯅꯃꯛ, ꯃꯁꯤ ꯄꯨꯝꯅꯃꯛ ꯇꯌꯥꯏ, ꯇꯌꯥꯏ, ꯅꯪꯃꯛꯅ꯫ ꯑꯩꯅ ꯀꯔꯤꯒꯨꯝꯕ ꯃꯤꯅꯤꯁꯇꯔ ꯑꯣꯏꯔꯝꯗꯕ ꯇꯥꯔꯕꯗꯤ ꯅꯪꯕꯨ ꯃꯤꯀꯨꯞ ꯑꯃꯠꯇꯗ ꯂꯣꯏꯁꯤꯜꯂꯝꯕ ꯌꯥꯕꯅꯤ꯫ ꯑꯗꯨꯕꯨ ꯊꯕꯛ ꯑꯁꯦ ꯑꯩꯅ ꯄꯥꯡꯊꯣꯛꯄꯅꯤ꯫ ꯑꯩꯒ ꯅꯪꯒ ꯅꯨꯡꯉꯥꯏꯅꯗꯕꯒꯤ ꯑꯩꯅ ꯂꯃꯟ ꯈꯨꯝꯕꯅꯤ ꯍꯥꯏꯗꯨꯅ ꯁꯣꯏꯗꯅ ꯃꯤꯅ ꯉꯥꯡꯅꯈꯤꯅꯤ꯫ ꯑꯗꯨꯕꯨ ꯍꯧꯖꯤꯛꯁꯨ ꯀꯔꯤꯃꯠꯇ ꯁꯥꯈꯤ ꯂꯩꯇꯦ꯫ ꯀꯅꯥꯃꯠꯇꯅ ꯈꯪꯕ ꯉꯝꯃꯣꯏ꯫ ꯑꯗꯨꯒ ꯑꯔꯣꯏꯕꯁꯨ ꯅꯠꯇꯦ꯫ ꯃꯁꯤꯗꯤ ꯑꯍꯧꯕꯅꯤ꯫ ꯀꯌꯥꯃꯨꯛ ꯌꯥꯝꯅ ꯃꯤꯅꯤꯁꯇꯔ ꯕꯥꯕꯨꯅ, ꯀꯌꯥꯃꯨꯛ ꯌꯥꯝꯅ ꯕꯥꯕꯨꯅ ꯇꯧꯕ ꯉꯝꯃꯤ ꯍꯥꯏꯕꯗꯣ ꯁꯣꯏꯗꯅ ꯈꯪꯂꯛꯀꯅꯤ꯫ ꯑꯩꯒꯤ ꯄꯨꯟꯁꯤꯒꯤ ꯆꯩꯁꯨ ꯑꯣꯏꯒꯗꯧꯔꯤꯕ ꯏꯆꯥꯅꯨꯄꯥ, ꯑꯩꯒꯤ ꯄꯨꯟꯁꯤꯒꯤ ꯆꯩꯁꯨ ꯑꯣꯏꯒꯗꯧꯔꯤꯕ ꯏꯆꯥꯅꯨꯄꯥꯕꯨ ꯁꯣꯏꯅꯥꯏꯍꯟꯕ ꯑꯩꯅ ꯀꯔꯤꯒꯤ ꯂꯦꯝꯅ ꯇꯣꯛꯀꯅꯤ? ꯑꯩꯅ ꯁꯨꯡꯇꯣꯛ ꯇꯣꯛꯂꯣꯏ꯫ ꯁꯥꯔ, ꯑꯝꯇ ꯆꯪꯖꯔꯒꯦ, ꯁꯥꯔ꯫ ꯆꯪꯉꯣ, ꯆꯥꯎꯕ꯫ DGPꯒꯤꯗ ꯆꯠꯀꯗꯕꯅꯤ꯫ ꯁꯥꯔ, ꯔꯦꯗꯤ ꯇꯧꯗꯨꯅ ꯂꯩꯖꯔꯦ, ꯁꯥꯔ꯫ ꯍꯧꯖꯤꯛ ꯈꯛꯇ, ꯁꯥꯔ, ꯔꯤꯄꯣꯔꯠ ꯂꯥꯛꯑꯦ, ꯁꯥꯔ꯫ ꯀꯔꯤ ꯔꯤꯄꯣꯔꯠꯅꯣ? ꯁꯤ ꯂꯩꯖꯔꯦ, ꯁꯥꯔ꯫ ꯅꯍꯥꯟꯒꯤ ꯄꯥꯏꯈꯣꯝꯕꯒ ꯁꯨꯙꯤꯔꯒ ꯃꯈꯣꯏ DNAꯗꯨꯅꯤ, ꯁꯥꯔ꯫ ꯀꯔꯤ ꯂꯥꯛꯑꯕ? ꯁꯤꯗꯤ ꯅꯨꯡꯉꯥꯏꯕ ꯄꯥꯎꯅꯤꯅ꯫ ꯏꯟꯁꯄꯦꯛꯇꯔ ꯄꯥꯏꯈꯣꯝꯕ ꯑꯁꯦꯡꯕꯅꯤ꯫ ꯑꯩꯈꯣꯏꯅ ꯐꯥꯖꯤꯟꯗꯨꯅ ꯊꯝꯂꯤꯕ ꯇꯥꯗꯗꯣ ꯁꯨꯙꯤꯔꯒꯤ ꯑꯄꯣꯛꯄ ꯃꯄꯥꯅꯤ꯫ ꯅꯍꯥꯟꯗꯒꯤ ꯃꯁꯛ ꯑꯃꯗꯤ ꯃꯍꯥꯛꯀꯤ ꯃꯑꯣꯡ ꯃꯇꯧ, ꯃꯍꯥꯛꯅ ꯂꯤꯔꯤꯕ ꯋꯥꯔꯤ ꯑꯗꯨꯗ ꯄꯥꯏꯈꯣꯝꯕꯅꯤ ꯍꯥꯏꯕꯁꯤ ꯃꯌꯦꯛ ꯁꯦꯡꯅ ꯈꯪꯂꯕꯅꯤ꯫ ꯑꯗꯨꯕꯨ ꯃꯁꯤꯒꯤ ꯔꯤꯄꯣꯔꯠ ꯑꯁꯤ ꯉꯥꯏꯗꯨꯅ ꯂꯥꯛꯄꯅꯤ꯫ ꯍꯧꯖꯤꯛꯇꯤ ꯄꯥꯏꯈꯣꯝꯕꯕꯨ ꯂꯧꯔꯨꯕ ꯇꯥꯕꯅꯤ꯫ ꯁꯥꯔ, ꯃꯍꯥꯛ ꯂꯧꯔꯨꯔꯒ ꯀꯗꯥꯏ ꯊꯝꯗꯣꯏꯅꯣ, ꯁꯥꯔ? ꯆꯥꯎꯕ, ꯃꯌꯨꯝꯗ ꯃꯍꯥꯛꯀꯤ ꯅꯨꯄꯤ ꯑꯉꯥꯡ ꯎꯅꯕ ꯇꯥꯕꯅꯤ꯫ ꯁꯥꯔ, ꯌꯨꯝꯗ ꯁꯨꯝ ꯊꯝꯂꯕꯗꯤ ꯃꯤꯅꯤꯁꯇꯔ ꯕꯥꯕꯨ ꯇꯥꯔꯕꯗꯤ, ꯁꯥꯔ? ꯆꯥꯎꯕ, ꯋꯥꯐꯝ ꯑꯁꯤ ꯀꯅꯥꯁꯨ ꯈꯪꯗ꯭ꯔꯤ꯫ ꯃꯦꯗꯤꯌꯥ ꯑꯃꯗꯤ ꯇꯣꯉꯥꯟ ꯇꯣꯉꯥꯟꯕ ꯃꯤꯑꯣꯏꯁꯤꯡ ꯀꯅꯥꯃꯠꯇ ꯈꯪꯗ꯭ꯔꯤ꯫ ꯊꯕꯛ ꯑꯁꯤ ꯂꯣꯟꯅ ꯄꯥꯡꯊꯣꯛꯀꯗꯧꯔꯤꯕꯅꯤ꯫ ꯑꯗꯨꯒ ꯆꯞ ꯆꯥꯕ ꯏꯚꯤꯗꯦꯟꯁ ꯄꯨꯊꯣꯛꯑꯒ ꯕꯥꯕꯨ ꯂꯦꯝꯅ ꯊꯥꯕ ꯌꯥꯗꯦ꯫ ꯁꯥꯔ, ꯉꯔꯥꯡꯒꯤ ꯊꯧꯗꯣꯛꯁꯤꯒꯤ ꯃꯇꯥꯡꯗꯗꯤ? ꯆꯥꯎꯕ, ꯃꯗꯨꯅꯤ DGPꯒꯤ ꯃꯅꯥꯛꯇ ꯆꯠꯀꯗꯣꯏꯁꯦ꯫ ꯑꯗꯨꯒ ꯔꯤꯄꯣꯔꯠ ꯑꯁꯤꯁꯨ ꯎꯠꯂꯒꯗꯧꯔꯤꯕꯅꯤ꯫ ꯆꯥꯎꯕ, ꯑꯩꯒꯤ ꯌꯨꯝꯒꯤ ꯑꯀꯣꯏꯕꯗ ꯉꯔꯥꯡ ꯂꯣꯀꯦꯁꯟ ꯑꯣꯏꯈꯤꯕ ꯐꯣꯟ ꯅꯝꯕꯔ ꯈꯨꯗꯤꯡꯃꯛ ꯂꯣꯏꯅꯃꯛ ꯇ꯭ꯔꯦꯁ ꯇꯧꯒꯗꯕꯅꯤ꯫ ꯅꯝꯕꯔꯁꯤꯡ ꯑꯗꯨꯒꯤ ꯃꯤꯡꯗꯣ ꯑꯩꯈꯣꯏꯗ ꯈꯔ ꯊꯨꯅ ꯄꯤꯌꯨ ꯍꯥꯏꯌꯨ꯫ ꯁꯥꯔ, ꯄꯥꯏꯈꯣꯝꯕꯒꯤ ꯃꯅꯥꯛꯇ ꯆꯠꯁꯤ꯫ ꯐꯅꯤ ꯁꯥꯔ, ꯒꯥꯔꯤ ꯊꯧꯗꯣꯛ꯫ ꯐꯅꯤ ꯁꯥꯔ꯫ ꯀꯅꯥ ꯂꯩꯒꯦ? ꯅꯣꯏ ꯒꯦꯠꯁꯦ ꯊꯣꯡ ꯍꯥꯡꯉꯣ꯫ ꯑꯣ, ꯐꯅꯤ ꯁꯥꯔ꯫ ꯑꯣ, ꯑꯉꯥꯡꯁꯥ, ꯇꯥꯗꯗꯤ ꯀꯗꯥꯏ ꯂꯩꯔꯦ? ꯁꯥꯔ, ꯑꯥꯗ ꯂꯩꯔꯦ꯫ ꯍꯥꯟꯅꯗꯒꯤ ꯌꯥꯝꯅ ꯅꯣꯔꯃꯦꯜ ꯑꯣꯏꯔꯦ꯫ ꯑꯍꯤꯡꯗ ꯂꯥꯎ ꯈꯣꯡꯕꯁꯨ ꯂꯣꯏꯅ ꯇꯣꯛꯈ꯭ꯔꯦ꯫ ꯅꯍꯥꯟ ꯁꯥꯔ ꯍꯣꯏꯅ ꯃꯆꯥꯅꯨꯄꯥꯅꯤ ꯍꯥꯏꯅ ꯑꯃ ꯄꯨꯔꯝꯕꯗꯣ, ꯃꯗꯨꯗꯒꯤ ꯃꯍꯥꯛ ꯑꯃꯨꯛ ꯍꯦꯟꯅ ꯋꯥꯈꯜꯁꯦ, ꯃꯍꯥꯛ ꯌꯥꯝꯅ ꯏꯃꯣꯁꯅꯦꯜ ꯑꯣꯏꯁꯟꯈ꯭ꯔꯦ꯫ ꯑꯗꯨꯒ ꯊꯋꯥꯏ ꯅꯨꯡꯉꯥꯏꯇꯕ, ꯃꯆꯤꯟꯗ ꯏꯁꯩ ꯉꯪꯕ꯫ ꯁꯥꯔ, ꯃꯍꯥꯛꯀꯤ ꯃꯑꯣꯡ ꯃꯇꯧꯁꯤꯗꯤ ꯁꯥꯔ, ꯑꯩꯈꯣꯏ ꯐꯥꯎꯕ ꯀꯞꯄꯦ ꯁꯥꯔ꯫ ꯃꯥꯒꯤ ꯃꯐꯝꯁꯤꯗ ꯑꯗꯨꯝ ꯑꯩꯈꯣꯏ ꯆꯪꯒꯦ꯫ ꯅꯈꯣꯏꯅ ꯑꯩ ꯂꯥꯛꯑꯦ ꯍꯥꯏꯅ ꯇꯥꯎꯔꯅꯨ꯫ ꯑꯩ ꯑꯗꯨꯝ ꯆꯪꯉꯒꯦꯀꯣ꯫ ꯐꯅꯤ ꯁꯥꯔ꯫ ꯄꯨꯟꯁꯤ ꯆꯦꯡꯖꯦꯟ ꯂꯣꯏꯔꯝꯗꯥꯏ, ꯇꯥꯏꯕꯪ ꯀꯨꯝꯍꯩ ꯂꯣꯏꯔꯛꯄꯗ, ꯁꯤꯖꯕꯁꯨ ꯉꯝꯖꯗ, ꯍꯤꯡꯖꯕꯁꯨ ꯉꯝꯖꯗ, ꯀꯗꯥꯏꯗꯅꯣ ꯆꯠꯀꯗꯕ ꯂꯝꯕꯤ, ꯀꯗꯥꯏꯗꯅꯣ ꯆꯠꯀꯗꯕ ꯂꯝꯕꯤ? ꯄꯨꯟꯁꯤ ꯆꯦꯡꯖꯦꯟ ꯂꯣꯏꯔꯝꯗꯥꯏ, ꯇꯥꯏꯕꯪ ꯀꯨꯝꯍꯩ ꯂꯣꯏꯔꯛꯄꯗ, ꯁꯤꯖꯕꯁꯨ ꯉꯝꯖꯗ, ꯍꯤꯡꯖꯕꯁꯨ ꯉꯝꯖꯗ, ꯀꯗꯥꯏꯗꯅꯣ ꯆꯠꯀꯗꯕ ꯂꯝꯕꯤ, ꯀꯗꯥꯏꯗꯅꯣ ꯆꯠꯀꯗꯕ ꯂꯝꯕꯤ? ꯇꯥꯗ, ꯇꯥꯗ, ꯑꯩ ꯂꯥꯛꯏꯌꯦ꯫ ꯑꯣ, ꯑꯣ, ꯏꯕꯨꯡꯉꯣ, ꯑꯩ ꯁꯨꯝ ꯍꯧꯈꯤꯕ ꯄꯨꯟꯁꯤꯒꯤ ꯇꯥꯡꯀꯛ ꯑꯃ ꯅꯤꯡꯁꯤꯡꯗꯨꯅ ꯏꯁꯩ ꯉꯪꯂꯝꯕꯅꯤ꯫ ꯇꯥꯗ, ꯇꯥꯗꯅ ꯁꯛꯂꯤꯕ ꯏꯁꯩ ꯑꯗꯨꯒꯤ ꯃꯔꯨꯝꯗ ꯅꯅꯥꯎꯁꯨ ꯊꯃꯣꯏ ꯀꯥꯏꯖꯔꯤꯕꯅꯤ꯫ ꯑꯗꯨꯕꯨ ꯇꯥꯗ, ꯍꯧꯖꯤꯛꯇꯤ ꯇꯥꯗꯒꯤ ꯅꯨꯡꯉꯥꯏꯕ ꯃꯤꯀꯨꯞ ꯍꯥꯏꯕꯗꯣ ꯃꯊꯪ ꯃꯊꯪ ꯂꯥꯛꯂꯒꯗꯕꯅꯤ꯫ ꯁꯤ ꯎꯕꯤꯔꯕ꯭ꯔꯥ ꯇꯥꯗ? ꯃꯁꯤꯒꯤ ꯆꯦꯁꯦ ꯇꯥꯗꯒ ꯅꯍꯥꯟ ꯂꯥꯛꯑꯝꯕ ꯅꯨꯄꯥ ꯃꯆꯥꯗꯨꯒ ꯅꯈꯣꯏ ꯑꯅꯤꯒꯤ DNAꯒꯤ ꯔꯤꯄꯣꯔꯠ꯫ ꯏꯕꯨꯡꯉꯣ, ꯍꯥꯏꯔꯤꯗꯨꯕꯨ ꯃꯗꯨꯒꯤ ꯔꯤꯄꯣꯔꯠꯇꯨꯅ ꯀꯔꯤ ꯈꯪꯒꯗꯧꯔꯤꯕꯅꯣ? ꯇꯥꯗ, ꯃꯁꯤꯒꯤ ꯔꯤꯄꯣꯔꯠ ꯑꯁꯤꯅ ꯇꯥꯛꯂꯤ ꯃꯗꯨꯗꯤ ꯅꯍꯥꯟ ꯂꯥꯛꯂꯝꯕ ꯅꯨꯄꯥ ꯃꯆꯥꯗꯨ ꯇꯥꯗꯒꯤ ꯊꯣꯏꯊꯣꯏ꯫ ꯍꯥ? ꯃꯥꯕꯨ ꯑꯩꯒꯤ ꯊꯣꯏꯊꯣꯏ? ꯃꯥꯗꯤ ꯌꯥꯝꯅ ꯄꯤꯛꯍꯧꯕꯅꯤ꯫ ꯑꯗꯨꯕꯨ ꯇꯥꯗ, ꯇꯥꯗꯅ ꯄꯤꯛꯍꯧꯕꯅꯤ ꯍꯥꯏꯕꯗꯨ ꯃꯇꯝ ꯑꯗꯨꯗ ꯑꯗꯣꯝꯒꯤ ꯏꯆꯥꯅꯨꯄꯥꯗꯣ ꯆꯍꯤ 5 ꯁꯨꯔꯕꯅꯤ꯫ ꯃꯗꯨꯗꯒꯤ ꯆꯍꯤ 15ꯔꯣꯝ ꯍꯥꯞꯆꯤꯜꯂꯕꯗꯤ ꯆꯍꯤ 20 ꯁꯨꯔꯕ ꯌꯪ ꯌꯪ ꯂꯥꯎꯔꯕ ꯄꯥꯈꯪ ꯃꯆꯥ ꯑꯃ ꯍꯥꯏꯕꯗꯨ ꯑꯣꯏꯔꯤꯕꯅꯤ꯫ ꯇꯥꯗ, ꯑꯃ ꯑꯣꯏꯔꯦ, ꯑꯃ ꯑꯣꯏꯔꯦ꯫ ꯃꯁꯤꯗ ꯇꯥꯗꯅ ꯊꯥꯖꯕꯤꯗ꯭ꯔꯁꯨ ꯇꯥꯗꯒꯤ ꯌꯨꯝ ꯑꯗꯨꯗ ꯆꯠꯁꯤ꯫ ꯑꯗꯨꯒ ꯇꯥꯗꯅ ꯊꯤꯔꯛꯂꯤꯕ ꯃꯤ ꯑꯃꯒ ꯁꯣꯏꯗꯅ ꯑꯃꯨꯛꯇ ꯎꯅꯕꯤꯌꯨ꯫ ꯃꯗꯨ ꯑꯣꯏꯔꯕꯗꯤ ꯇꯥꯗꯅ ꯄꯨꯝꯅꯃꯛꯁꯦ ꯂꯣꯏꯅ ꯑꯁꯦꯡꯕ ꯈꯪꯒꯅꯤ꯫ ꯑꯁꯦꯡꯕꯔꯥ ꯍꯥꯏꯕꯤꯔꯤꯕꯁꯤꯕꯨ ꯏꯕꯨꯡꯉꯣ? ꯃꯥꯅꯦ ꯇꯥꯗ꯫ ꯑꯗꯣꯝꯅ ꯀꯔꯤꯒꯨꯝꯕ ꯊꯥꯖꯕꯤꯗ꯭ꯔꯕꯁꯨꯅꯦ, ꯀꯔꯤꯁꯨ ꯀꯥꯏꯗꯦ꯫ ꯃꯐꯝ ꯑꯁꯤꯗ ꯑꯗꯨꯃꯛ ꯂꯥꯛꯁꯤ꯫ ꯑꯗꯨ ꯇꯥꯗ, ꯆꯠꯁꯤ ꯂꯥꯎ꯫ ꯇꯥꯗꯒꯤ ꯃꯥꯡꯗ ꯉꯁꯤꯗꯒꯤ ꯆꯍꯤ 15ꯔꯣꯝ ꯎꯗ꯭ꯔꯕ ꯃꯤꯗꯣ ꯇꯥꯗ, ꯅꯅꯥꯎꯅ ꯎꯍꯟꯖꯒꯗꯧꯔꯤꯕꯅꯤ꯫ ꯑꯁꯨꯝꯅ ꯄꯥꯏꯈꯣꯝꯕ ꯏꯟꯁꯄꯦꯛꯇꯔ ꯇꯌꯥꯏꯅ ꯄꯨꯗꯨꯅ ꯂꯥꯛꯈꯤ꯫ ꯇꯥꯗ, ꯑꯩ ꯁꯤꯗ ꯇꯥꯗꯒꯤ ꯃꯅꯥꯛꯇ ꯂꯥꯛꯏꯉꯩꯁꯤꯗ ꯁꯤꯗ ꯃꯤ ꯑꯝꯇ ꯎꯅꯔꯒꯦ꯫ ꯇꯥꯗ ꯒꯥꯔꯤ ꯃꯅꯨꯡꯁꯤꯗ ꯑꯗꯨꯝ ꯐꯝ ꯂꯩꯕꯤꯌꯨꯀꯣ꯫ ꯑꯩ ꯃꯅꯨꯡꯗ ꯑꯝꯇ ꯆꯪꯖꯔꯨꯒꯦ꯫ ꯍꯣꯏ, ꯍꯣꯏ, ꯏꯕꯨꯡꯉꯣ꯫ ꯆꯥꯎꯕ, ꯑꯩ ꯃꯅꯨꯡꯗ DGP ꯑꯝꯇ ꯎꯅꯔꯨꯒꯦ꯫ ꯑꯗꯨꯒ ꯇꯥꯗꯁꯦ ꯀꯔꯤ ꯀꯔꯤ ꯆꯥꯅꯤꯡ ꯊꯛꯅꯤꯡꯕ ꯍꯪꯉꯨ꯫ ꯈꯔ ꯁꯦꯟꯅꯔꯒ ꯂꯩꯌꯨ꯫ ꯐꯅꯤ, ꯁꯥꯔ꯫ May I come in, sir? ꯑꯣ, ꯏꯟꯁꯄꯦꯛꯇꯔ ꯇꯌꯥꯏ, ꯆꯪꯉꯣ ꯌꯥꯅꯤ꯫ ꯁꯥꯔ, ꯔꯤꯄꯣꯔꯠꯇꯨ ꯁꯤꯗ ꯂꯩꯖꯔꯦ, ꯁꯥꯔ꯫ ꯑꯗꯨꯒ ꯄꯥꯏꯈꯣꯝꯕꯒꯤ ꯁ꯭ꯇꯦꯠꯃꯦꯟꯁꯨ ꯁꯤꯗ ꯂꯩꯖꯔꯦ, ꯁꯥꯔ꯫ ꯀꯗꯥꯏ? ꯑꯣ, ꯋꯥꯠ? DNA matching? ꯍꯥꯏꯕꯗꯤ ꯅꯨꯄꯥꯗꯨ ꯄꯥꯏꯈꯣꯝꯕ? ꯍꯥꯏꯕꯗꯤ ꯏꯟꯁꯄꯦꯛꯇꯔ ꯄꯥꯏꯈꯣꯝꯕ? ꯃꯥꯅꯤ, ꯁꯥꯔ꯫ ꯉꯁꯤꯗꯒꯤ ꯆꯍꯤ 15ꯒꯤ ꯃꯃꯥꯡꯗ ꯃꯣꯔꯦꯗ ꯒꯥꯔꯤ ꯑꯦꯛꯁꯤꯗꯦꯟ ꯑꯃꯗ ꯁꯤꯈ꯭ꯔꯦ ꯍꯥꯏꯕ ꯄꯥꯏꯈꯣꯝꯕꯗꯨ ꯍꯧꯖꯤꯛ ꯍꯧꯖꯤꯛ ꯑꯩꯈꯣꯏꯒꯤ ꯒꯥꯔꯤꯗ ꯌꯥꯎꯖꯔꯤ, ꯁꯥꯔ꯫ ꯑꯗꯨꯒ, ꯁꯥꯔ, ꯃꯍꯥꯛꯀꯤ ꯁ꯭ꯇꯦꯠꯃꯦꯟꯗ ꯃꯍꯥꯛ ꯑꯁꯤ ꯊꯤꯀꯥꯗꯥꯔ ꯕꯥꯕꯨ ꯀꯧꯕ ꯃꯤ ꯑꯃꯈꯛꯅ ꯃꯣꯔꯦꯗ ꯊꯤꯀꯥꯗꯥꯔ ꯑꯗꯨꯒꯤ ꯒꯥꯔꯤ ꯆꯦꯛ ꯇꯧꯕ ꯃꯇꯝꯗ ꯃꯁꯤꯡ ꯌꯥꯝꯂꯕ ꯗ꯭ꯔꯒ ꯑꯃꯗꯤ ꯇꯣꯉꯥꯟ ꯇꯣꯉꯥꯟꯕ ꯑꯥꯏꯟꯅ ꯌꯥꯗꯕ ꯄꯣꯠꯂꯝ ꯀꯌꯥ ꯌꯥꯎꯔꯝꯕꯗꯒꯤ ꯃꯍꯥꯛꯅ ꯐꯥꯈꯤ꯫ ꯑꯗꯨꯕꯨ, ꯁꯥꯔ, ꯄꯣꯠ ꯑꯗꯨ ꯃꯇꯝ ꯑꯗꯨꯗ ꯊꯤꯀꯥꯗꯥꯔ ꯕꯥꯕꯨꯒꯤꯅꯤ ꯍꯥꯏꯕꯁꯤ ꯈꯪꯈꯤꯗꯦ꯫ ꯃꯔꯝꯗꯤ ꯐꯥꯔꯤꯕ ꯃꯤꯁꯤꯡ ꯑꯗꯨꯅ ꯃꯄꯨ ꯑꯗꯨꯒꯤ ꯃꯃꯤꯡ ꯁꯨꯡꯍꯥꯏ ꯍꯥꯏꯈꯤꯗꯦ꯫ ꯑꯗꯨꯕꯨ ꯄꯣꯠꯂꯝꯁꯤꯡ ꯑꯗꯨ ꯐꯥꯔꯕꯅꯤꯅ ꯊꯤꯀꯥꯗꯥꯔ ꯕꯥꯕꯨ ꯑꯗꯨꯛꯀꯤ ꯃꯇꯤꯛ ꯁꯦꯜ ꯃꯥꯡꯈꯤ꯫ ꯃꯁꯤꯒꯤ ꯃꯇꯨꯡꯗ ꯄꯣꯠ ꯆꯩꯁꯤꯡ ꯑꯗꯨ ꯄꯤꯌꯨ, ꯁꯦꯜꯒ ꯑꯣꯟꯅꯁꯤ ꯍꯥꯏꯗꯨꯅ ꯊꯤꯀꯥꯗꯥꯔ ꯕꯥꯕꯨꯅ ꯏꯟꯁꯄꯦꯛꯇꯔ ꯄꯥꯏꯈꯣꯝꯕꯗ ꯍꯥꯏꯈꯤ꯫ ꯑꯗꯨꯕꯨ ꯃꯇꯝ ꯑꯗꯨꯗ ꯄꯥꯏꯈꯣꯝꯕꯅ ꯌꯥꯈꯤꯗꯦ꯫ ꯑꯃꯗꯤ ꯅꯣꯡꯃ ꯃꯍꯥꯛꯅ ꯌꯨꯝꯗ ꯍꯜꯂꯛꯄ ꯃꯇꯝꯗ ꯂꯝꯕꯤꯗ ꯕꯥꯕꯨꯅ ꯊꯠꯆꯤꯟꯗꯨꯅ ꯊꯝꯂꯒ ꯃꯍꯥꯛꯄꯨ ꯊꯤꯅ ꯐꯨꯔꯕ ꯃꯇꯨꯡꯗ ꯒꯥꯔꯤ ꯑꯗꯨꯗ ꯃꯍꯥꯛꯀꯤ ꯃꯐꯤ ꯃꯔꯣꯜ ꯍꯥꯞꯆꯤꯜꯂꯒ ꯃꯩꯅ ꯇꯨꯝꯅ ꯊꯥꯗꯣꯛꯈꯤ꯫ ꯏꯟꯁꯄꯦꯛꯇꯔ ꯄꯥꯏꯈꯣꯝꯕꯕꯨ ꯃꯐꯝ ꯈꯪꯗꯕ ꯆꯤꯡꯒꯤ ꯖꯒꯥ ꯑꯃꯗ ꯆꯍꯤ 15ꯔꯣꯝ ꯐꯥꯖꯤꯟꯗꯨꯅ ꯊꯝꯈꯤ꯫ ꯃꯗꯨꯗꯒꯤ ꯇꯥꯟꯖꯥ ꯆꯥꯕ ꯌꯦꯡꯗꯨꯅ ꯅꯣꯡꯃ ꯄꯥꯏꯈꯣꯝꯕꯅ ꯅꯥꯟꯊꯣꯔꯛꯄꯗꯒꯤ ꯃꯤꯔꯛꯇ ꯑꯁꯨꯝꯅ ꯊꯣꯛꯂꯛꯈꯤ꯫ ꯃꯗꯨꯒꯤ ꯃꯇꯨꯡꯗꯒꯤ, ꯁꯥꯔ, ꯑꯩꯈꯣꯏꯅ ꯃꯍꯥꯛꯄꯨ ꯐꯥꯖꯤꯟꯗꯨꯅ ꯂꯥꯌꯦꯡꯗꯨꯅ ꯂꯥꯛꯄꯗꯒꯤ ꯉꯁꯤꯗꯤ ꯃꯁꯥꯅ ꯃꯁꯥꯕꯨ ꯏꯟꯁꯄꯦꯛꯇꯔ ꯄꯥꯏꯈꯣꯝꯕꯅꯤ ꯍꯥꯏꯕꯗꯨ ꯃꯔꯤꯛ ꯆꯨꯝꯅ ꯈꯪꯖꯔꯛꯄꯅꯤ, ꯁꯥꯔ꯫ ꯑꯗꯨꯕꯨ ꯇꯌꯥꯏ, ꯆꯞ ꯆꯥꯕ ꯏꯚꯤꯗꯦꯟꯁꯀꯤ ꯃꯊꯧ ꯇꯥꯔꯤ꯫ ꯀꯦꯁ ꯑꯁꯤ ꯃꯤꯌꯥꯝꯗ ꯑꯃꯗꯤ ꯃꯤꯗꯤꯌꯥꯗ ꯄꯥꯏꯈꯣꯝꯕ ꯏꯃꯨꯡ ꯃꯅꯨꯡꯗ ꯁꯤꯟꯅꯈ꯭ꯔꯦ, ꯍꯜꯂꯛꯈ꯭ꯔꯦ ꯍꯥꯏꯕ ꯋꯥꯐꯝꯁꯤ ꯈꯪꯍꯟꯕ ꯐꯔꯣꯏ꯫ ꯁꯥꯔ, ꯍꯧꯖꯤꯛ ꯐꯥꯎꯕꯒꯤꯗꯤ ꯀꯦꯁ ꯑꯁꯤ, ꯁꯥꯔ, ꯀꯅꯥꯒꯨꯝꯕ ꯑꯃꯠꯇ ꯈꯪꯗ꯭ꯔꯤ, ꯁꯥꯔ꯫ ꯏꯟꯁꯄꯦꯛꯇꯔ ꯇꯌꯥꯏ, ꯃꯇꯥꯡ ꯆꯥꯕ ꯃꯇꯝꯗ ꯃꯤꯌꯥꯝꯗ ꯈꯪꯍꯟꯗꯨꯅ ꯑꯃꯗꯤ ꯃꯤꯌꯥꯝ ꯑꯃꯗꯤ ꯃꯤꯗꯤꯌꯥꯗ ꯈꯪꯍꯟꯗꯨꯅ ꯑꯁꯦꯡꯕꯁꯤꯡ ꯑꯗꯨ ꯈꯪꯍꯜꯂꯕ ꯃꯇꯨꯡꯗ ꯃꯤꯌꯥꯝꯒꯤ ꯏꯍꯧ ꯑꯃ ꯁꯣꯏꯗꯅ ꯂꯥꯛꯀꯅꯤ꯫ ꯑꯗꯨꯕꯨ ꯍꯧꯖꯤꯛ ꯃꯈꯥ ꯇꯥꯕꯁꯤ ꯅꯪ ꯀꯔꯤ ꯇꯧꯒꯦ ꯈꯜꯂꯤ? ꯁꯥꯔ, ꯍꯧꯖꯤꯛꯇꯤ ꯄꯥꯏꯈꯣꯝꯕ ꯅꯠꯇ꯭ꯔꯒ ꯃꯆꯥꯅꯨꯄꯥꯅ ꯀꯦꯁ ꯑꯁꯤ ꯔꯦꯖꯤꯁꯇꯔ ꯇꯧꯕꯒꯤ ꯇꯉꯥꯏꯐꯗꯕ ꯂꯩꯒꯅꯤ꯫ ꯐꯔꯦ ꯇꯌꯥꯏ, ꯌꯥꯔꯤꯕ ꯃꯈꯩ ꯀꯣꯔꯠꯇ ꯄꯨꯊꯣꯛꯍꯜꯂꯒ ꯀꯦꯁ ꯑꯁꯤ ꯀꯣꯔꯠꯇ ꯊꯦꯡꯅꯕꯅ ꯍꯦꯟꯅ ꯐꯔꯅꯤ꯫ Sir, justice delay, justice denied. What do you mean, ꯇꯌꯥꯏ? ꯁꯥꯔ, ꯀꯣꯔꯠꯇ ꯂꯩꯈ꯭ꯔꯕꯗꯤ ꯑꯗꯨꯃꯛ ꯉꯁꯤ ꯍꯌꯦꯡ, ꯉꯁꯤ ꯍꯌꯦꯡ ꯍꯥꯏꯗꯨꯅ ꯄꯥꯏꯈꯣꯝꯕꯒꯤ ꯂꯦꯝꯍꯧꯔꯤꯕ ꯄꯨꯟꯁꯤ ꯑꯁꯤꯗ ꯅꯨꯡꯉꯥꯏꯕ ꯃꯆꯦꯠ ꯑꯃꯠꯇ ꯐꯪꯗꯕ ꯌꯥꯏ, ꯁꯥꯔ꯫ ꯇꯌꯥꯏ, ꯃꯤꯅꯤꯁꯇꯔ ꯕꯥꯕꯨ ꯑꯔꯥꯏꯕ ꯃꯤ ꯅꯠꯇꯦ꯫ ꯃꯇꯝ ꯑꯃꯒꯤ ꯊꯤꯀꯥꯗꯥꯔ꯫ ꯃꯇꯤꯛ ꯆꯥꯕ ꯏꯚꯤꯗꯦꯟꯁ ꯂꯩꯔꯕꯁꯨ ꯀꯦꯁ ꯑꯁꯤꯗꯒꯤ ꯊꯩꯗꯣꯛꯅꯕ ꯍꯣꯠꯅꯔꯛꯄ ꯌꯥꯏ꯫ ꯑꯗꯨꯒꯤ ꯃꯊꯛꯇ ꯍꯧꯖꯤꯛ ꯍꯧꯖꯤꯛ ꯁꯔꯀꯥꯔ ꯄꯥꯏꯔꯤꯕꯁꯤꯗ ꯀꯦꯕꯤꯅꯦꯠ ꯃꯤꯅꯤꯁꯇꯔ ꯑꯣꯏꯅ ꯌꯥꯎꯔꯤꯗꯅ, ꯃꯗꯨꯒꯤ ꯃꯇꯨꯡꯗ ꯔꯥꯖꯅꯤꯇꯤꯒꯤ ꯈꯨꯠ ꯌꯥꯎꯔꯣꯏꯗ꯭ꯔꯣ? ꯁꯥꯔ, ꯏꯚꯤꯗꯦꯟꯁ ꯆꯞ ꯆꯥꯅ ꯄꯨꯊꯣꯛꯅꯕ ꯍꯣꯠꯅꯒꯅꯤ, ꯁꯥꯔ꯫ ꯇꯌꯥꯏ, ꯅꯪꯒꯤ ꯊꯕꯛ ꯑꯁꯦ ꯑꯩꯗꯤ ꯃꯁꯤ ꯊꯣꯛꯂꯛꯀꯅꯤ ꯍꯥꯏꯕ ꯑꯩ ꯈꯟꯈ꯭ꯔꯕꯅꯤ꯫ ꯃꯤꯒꯤ ꯃꯆꯥ ꯑꯅꯤ ꯑꯗꯨꯒ ꯃꯅꯥꯎ ꯅꯨꯄꯥ, ꯃꯈꯣꯏꯒꯤ ꯄꯨꯟꯁꯤꯗꯨ ꯃꯥꯡꯂꯤꯕꯅꯤ꯫ ꯑꯩꯗꯤ ꯅꯍꯥꯟꯅ ꯅꯉꯣꯟꯗ ꯍꯥꯏꯔꯤꯕꯗꯨꯅꯤ, ꯐꯥꯕ ꯄꯨꯟꯕꯗꯪ ꯇꯧ, ꯈꯨꯠ ꯊꯥꯔꯨꯒꯅꯨ ꯍꯥꯏꯗꯨꯅ ꯍꯥꯏꯕꯅꯤ꯫ ꯑꯗꯨꯕꯨ ꯃꯇꯨꯡꯗ ꯇꯧꯔꯛꯇꯅꯕꯅꯤ, ꯄꯔꯥ ꯇꯝꯕꯤꯔꯤꯕꯅꯤ ꯍꯥꯏꯗꯨꯅ ꯅꯪꯁꯨ ꯉꯥꯡꯅꯕ ꯌꯥꯗꯦꯅꯦ꯫ ꯑꯗꯨꯒ ꯇꯌꯥꯏ, ꯑꯩꯅ ꯉꯛꯂꯤꯕꯁꯤ, ꯃꯤꯅꯤꯁꯇꯔ ꯕꯥꯕꯨꯅ ꯅꯪꯕꯨ ꯇ꯭ꯔꯥꯟꯁꯐꯔ ꯊꯥꯅꯅꯕꯒꯤꯗꯃꯛ ꯌꯥꯝ ꯍꯣꯠꯅꯩ, ꯑꯗꯨꯒ ꯇ꯭ꯔꯥꯟꯁꯐꯔꯒꯤ ꯅꯣꯇꯤꯁꯇꯤ ꯁꯨꯡꯂꯥꯛ ꯂꯥꯛꯇꯦ꯫ ꯃꯁꯤꯁꯨ ꯑꯉꯛꯄꯅꯤ꯫ ꯅꯪꯕꯨ ꯃꯍꯥꯛꯀꯤ ꯃꯅꯥꯛꯇ ꯅꯛꯅ ꯊꯝꯂꯒ ꯅꯪꯒ ꯃꯥꯒ ꯃꯨꯛꯅꯕꯁꯤ ꯄꯥꯝꯕꯒꯤ ꯃꯑꯣꯡꯂꯥ? ꯑꯗꯨꯕꯨ ꯇꯌꯥꯏ, ꯌꯥꯝ ꯂꯨꯔꯤꯕ ꯋꯥꯐꯝꯗꯤ ꯁꯔꯀꯥꯔ ꯄꯥꯏꯕ ꯑꯁꯤꯗ ꯌꯥꯎꯔꯤꯕ ꯃꯤ ꯑꯃꯅꯤ꯫ ꯃꯔꯝ ꯑꯁꯤꯅ ꯀ꯭ꯔꯤꯃꯤꯅꯦꯜꯒꯤ ꯀꯦꯁ ꯑꯁꯤ ꯃꯈꯣꯏꯗꯗꯤ ꯌꯥꯝꯅ ꯑꯔꯥꯏꯕ ꯍꯥꯏꯕꯗꯣ ꯑꯣꯏꯔꯣꯏꯗꯧꯔꯤꯕꯅꯤ꯫ ꯃꯈꯣꯏꯒꯤ ꯃꯊꯛꯇ ꯅꯪꯅ ꯂꯧꯈꯠꯅꯤꯡꯕ ꯊꯕꯛꯁꯤꯡ ꯑꯗꯣ ꯑꯔꯥꯏꯕꯗꯤ ꯑꯣꯏꯔꯣꯏꯗꯧꯔꯤꯕꯅꯤ꯫ ꯑꯗꯨꯕꯨ ꯁꯥꯔ, ꯊꯕꯛ ꯑꯁꯤ ꯃꯈꯥ ꯆꯠꯊꯖꯕꯒꯤ ꯑꯌꯥꯕ ꯑꯗꯨꯇꯪꯗꯤ ꯄꯤꯕꯤꯌꯨ ꯁꯥꯔ꯫ ꯇꯌꯥꯏ, ꯏꯚꯤꯗꯦꯟꯁ ꯆꯞ ꯆꯥꯅ ꯊꯤꯈꯣ꯫ ꯑꯗꯨꯒ ꯏꯚꯤꯗꯦꯟꯁ ꯂꯩꯇꯅ ꯍꯦꯛꯇꯃꯛ ꯄꯨꯈꯠꯂꯛꯀꯅꯨ꯫ ꯃꯗꯨꯅ ꯑꯩꯈꯣꯏꯒꯤ ꯏꯊꯛꯇꯁꯨ ꯃꯀꯣꯛ ꯊꯣꯡꯕꯁꯤꯡꯅ ꯑꯩꯈꯣꯏꯗ ꯑꯃꯨꯛ ꯇꯥꯎꯊꯔꯛꯀꯗꯧꯔꯤꯕꯅꯤ꯫ ꯐꯒꯅꯤ ꯁꯥꯔ꯫ ꯑꯗꯨꯕꯨ ꯁꯥꯔ, ꯄꯥꯏꯈꯣꯝꯕ ꯑꯁꯤ ꯃꯌꯨꯝꯗ ꯂꯩꯕ ꯇꯥꯔꯕꯗꯤ ꯁꯦꯀ꯭ꯌꯨꯔꯤꯇꯤ ꯄꯤꯕꯤꯌꯨ ꯁꯥꯔ꯫ ꯃꯗꯨꯒꯤꯗꯃꯛ ꯀꯔꯤꯝꯇ ꯋꯥꯔꯨꯅꯨ꯫ ꯅꯪꯅ ꯃꯁꯤꯅ ꯐꯔꯦ ꯍꯥꯏꯕꯗꯨ ꯑꯗꯨꯝ ꯁꯤꯜꯂꯨ꯫ ꯐꯒꯅꯤ ꯁꯥꯔ꯫ ꯑꯗꯨꯒ ꯁꯥꯔ, ꯋꯥꯐꯝ ꯑꯃꯅ, ꯑꯩꯒꯤ ꯌꯨꯝꯕꯨ ꯇꯨꯝꯅꯕ ꯃꯩ ꯊꯥꯔꯤꯕꯁꯤ ꯃꯤꯅꯤꯁꯇꯔ ꯕꯥꯕꯨꯅ ꯁꯣꯏꯗꯅ ꯑꯣꯏꯒꯅꯤ ꯁꯥꯔ꯫ ꯃꯗꯨꯒꯤ ꯆꯞ ꯆꯥꯕ ꯏꯚꯤꯗꯦꯟꯁ ꯂꯩꯔꯕꯣ? ꯁꯥꯔ, ꯑꯩꯅ ꯁꯣꯏꯗꯅ ꯃꯗꯨꯒꯤ ꯏꯚꯤꯗꯦꯟꯁ ꯄꯨꯊꯣꯛꯆꯒꯅꯤ꯫ ꯑꯣꯀꯦ ꯇꯌꯥꯏ, ꯊꯕꯛ ꯑꯗꯨ ꯄꯥꯡꯊꯣꯛꯅꯕ ꯍꯣꯠꯅꯕꯗ ꯃꯤ ꯑꯇꯩ ꯆꯦꯟꯅꯍꯟꯒꯅꯨ꯫ ꯑꯗꯨꯒ ꯆꯞ ꯆꯥꯕ ꯏꯚꯤꯗꯦꯟꯁꯇꯨ ꯄꯨꯊꯣꯛꯂꯒ ꯎꯠꯅꯕ ꯍꯣꯠꯅꯒꯗꯕꯅꯤ꯫ ꯀꯔꯤꯒꯨꯝꯕ ꯅꯪꯒꯤ ꯏꯚꯤꯗꯦꯟꯁ ꯑꯗꯨꯅ ꯃꯇꯤꯛ ꯆꯥꯗ꯭ꯔꯕꯗꯤ ꯑꯩꯈꯣꯏꯗ ꯁꯣꯏꯗꯅꯃꯛꯀꯤ ꯌꯥꯊꯪ ꯇꯥꯎꯊꯔꯒꯅꯤ꯫ ꯃꯇꯝ ꯑꯗꯨꯗꯗꯤ ꯅꯪꯒꯤ ꯅꯊꯛꯇ ꯑꯃꯨꯛ ꯑꯩꯈꯣꯏꯅ ꯑꯃꯨꯛ ꯌꯥꯊꯪ ꯇꯥꯎꯊꯔꯒꯅꯤ꯫ ꯃꯁꯤ ꯊꯣꯛꯇꯅꯕ ꯅꯪꯅ ꯈꯔ ꯍꯣꯠꯅꯧ꯫ ꯁꯥꯔ, ꯊꯤꯡꯉꯦꯜꯗ ꯇꯥꯏꯅꯕ ꯉꯝꯗ꯭ꯔꯒ ꯅꯥꯁꯤꯈꯣꯡꯗ ꯇꯥꯏꯅꯕ, ꯑꯩꯒ ꯃꯥꯌꯣꯛꯅꯕ ꯉꯝꯗ꯭ꯔꯒ ꯑꯩꯒꯤ ꯑꯁꯣꯟꯕ ꯌꯦꯡꯂꯒ ꯊꯤꯔꯤꯕ ꯃꯤꯁꯦ, ꯃꯁꯤꯗꯤ ꯄꯥꯡꯗꯕꯒꯤ ꯂꯤꯆꯠ꯫ ꯃꯔꯤꯜ ꯂꯩꯔꯒ ꯑꯩꯒꯤ ꯏꯃꯥꯡꯗ ꯂꯦꯞꯂꯒ ꯇꯧꯗꯅ, ꯃꯤꯅ ꯈꯪꯂꯔꯣꯏ ꯃꯇꯥꯒꯨꯝ ꯍꯨꯔꯥꯟ ꯂꯣꯅꯥꯗ ꯐꯠꯇꯕ ꯃꯤꯅ ꯇꯧꯒꯗꯕ ꯂꯤꯆꯠꯇꯨ, ꯁꯥꯔ꯫ ꯑꯩꯒꯤ ꯏꯃꯥ ꯑꯃꯗꯤ ꯏꯆꯟꯅꯨꯄꯤꯗ ꯃꯈꯣꯏꯒꯤ ꯄꯨꯟꯁꯤꯕꯨ ꯇꯤꯡꯁꯤꯟꯅꯔꯒ ꯑꯩꯅ ꯋꯥꯅ ꯀꯞꯇꯨꯅ ꯂꯩꯕꯗꯨ ꯌꯦꯡꯂꯒ ꯅꯣꯛꯀꯦ ꯍꯥꯏꯕꯁꯤꯅꯤ, ꯁꯥꯔ꯫ ꯑꯃ ꯑꯣꯏꯔꯦ, ꯑꯃ ꯑꯣꯏꯔꯦ, ꯏꯟꯁꯄꯦꯛꯇꯔ꯫ ꯆꯞ ꯆꯥꯕ ꯏꯚꯤꯗꯦꯟꯁ ꯂꯩꯇ꯭ꯔꯤꯉꯩꯗ ꯋꯥꯐꯝ ꯑꯁꯤ ꯍꯥꯏꯗꯕꯅ ꯐꯒꯅꯤ꯫ ꯁꯥꯔ, ꯑꯩ ꯑꯁꯦꯡꯕꯗꯨ ꯃꯨꯟꯅ ꯈꯪꯖꯩ, ꯁꯥꯔ꯫ ꯊꯕꯛ ꯑꯗꯨ ꯌꯥꯝ ꯆꯦꯛꯁꯤꯟꯅ ꯇꯧ꯫ ꯑꯗꯨꯒ ꯃꯇꯝ ꯆꯥꯅ ꯑꯩꯉꯣꯟꯗ ꯔꯤꯄꯣꯔꯠ ꯄꯤꯌꯨ꯫ ꯃꯔꯝꯗꯤ ꯀꯦꯕꯤꯅꯦꯠ ꯃꯤꯅꯤꯁꯇꯔ ꯑꯃ ꯌꯥꯎꯔꯤꯗꯅ, ꯃꯗꯨꯅ ꯑꯩꯈꯣꯏꯒꯤ ꯗꯤꯄꯥꯔꯠꯃꯦꯟ ꯑꯁꯤꯗꯁꯨ ꯑꯁꯣꯏꯕ ꯂꯥꯛꯄ ꯌꯥꯏ꯫ ꯌꯦꯁ, ꯁꯥꯔ꯫ ꯑꯩ ꯏꯁꯥꯅ ꯏꯁꯥꯒꯤ ꯗ꯭ꯌꯨꯇꯤ ꯃꯁꯛ ꯈꯪꯅ ꯇꯧꯖꯒꯅꯤ, ꯁꯥꯔ꯫ ꯗꯤꯄꯥꯔꯠꯃꯦꯟ ꯑꯁꯤꯒꯤ ꯃꯥꯏ ꯆꯣꯞꯅꯅꯕ ꯊꯕꯛ ꯑꯃꯠꯇ ꯇꯧꯖꯔꯣꯏ, ꯁꯥꯔ꯫ Okay, you can go. Thank you, sir. ꯆꯥꯎꯕ, ꯒꯥꯔꯤ ꯊꯧꯅꯕꯗꯣ ꯑꯩ ꯇꯝꯐꯥꯗ ꯄꯥꯎ ꯑꯝꯇ ꯄꯤꯒꯦ꯫ ꯐꯅꯤ, ꯁꯥꯔ꯫ ꯍꯜꯂꯣ, ꯇꯝꯐꯥ꯫ ꯍꯥꯏꯕꯤꯌꯨ, ꯇꯌꯥꯏ꯫ ꯁꯨꯙꯤꯔꯗꯣ ꯄꯥꯎ ꯑꯃꯇ ꯄꯤꯈꯣ꯫ ꯌꯨꯝꯗ ꯂꯩꯔꯝꯃꯣ ꯍꯥꯏꯌꯨ꯫ ꯍꯣꯏ, ꯇꯌꯥꯏ꯫ ꯑꯗꯣ ꯃꯈꯣꯏꯒꯤ ꯑꯄꯣꯛꯄ ꯌꯥꯎꯕꯤꯔꯕ꯭ꯔꯣ? ꯇꯝꯐꯥ, ꯋꯥꯐꯝ ꯑꯁꯤ ꯑꯇꯩ ꯑꯇꯩ ꯂꯩꯀꯥꯏꯒꯤ ꯃꯤꯁꯤꯡꯗ ꯈꯪꯍꯟꯕ ꯌꯥꯗ꯭ꯔꯤ꯫ ꯃꯤ ꯌꯥꯝꯅ ꯌꯣꯝꯁꯤꯜꯂꯛꯂꯕꯗꯤ ꯈꯨꯗꯣꯡ ꯆꯥꯔꯣꯏ꯫ ꯑꯗꯨꯒ ꯁꯤꯈ꯭ꯔꯕ ꯄꯥꯏꯈꯣꯝꯕ ꯌꯨꯝꯗ ꯑꯃꯨꯛ ꯍꯜꯂꯛꯂꯦ ꯍꯥꯏꯕꯁꯦ ꯑꯩꯈꯣꯏꯅ ꯏꯃꯨꯡ ꯑꯗꯨ, ꯄꯨꯂꯤꯁ ꯄꯥꯔꯁꯣꯅꯦꯜꯁꯤꯡꯅ ꯏꯃꯨꯡ ꯑꯗꯨ ꯉꯥꯛꯇꯨꯅ ꯊꯝꯒꯗꯧꯔꯤꯕꯅꯤ꯫ ꯌꯥꯝꯅ ꯂꯨꯕ ꯊꯕꯛꯅꯤ꯫ ꯍꯣꯏ, ꯇꯌꯥꯏ꯫ ꯑꯩ ꯃꯈꯣꯏꯗ ꯆꯠꯂꯨꯈꯤꯒꯦ꯫ ꯑꯩꯈꯣꯏ ꯂꯩꯖꯔꯝꯃꯒꯦ꯫ ꯍꯣꯏ, ꯇꯝꯐꯥ꯫ ꯁꯨꯙꯤꯔ! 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 ꯏꯆꯦ! ꯏꯆꯦ! ꯑꯩ ꯁꯤꯗ ꯂꯩ꯫ ꯇꯌꯥꯏꯅ ꯐꯣꯟ ꯇꯧꯔꯝꯃꯤ꯫ ꯑꯗꯣ ꯏꯃꯨꯡꯁꯤ ꯈꯔ ꯂꯣꯏꯁꯤꯟꯁꯤ꯫ ꯏꯃꯥꯗꯣ ꯑꯗꯨꯁꯨ ꯃꯐꯤ ꯃꯔꯣꯟ ꯍꯣꯡꯅꯕ꯫ ꯑꯗꯨ, ꯂꯩꯃꯕꯨ ꯂꯥꯛꯄ꯭ꯔꯣ? ꯂꯩ, ꯏꯆꯦ꯫ ꯂꯩꯃ! ꯂꯩꯃ! ꯏꯆꯦ, ꯑꯩ ꯏꯃꯥꯒꯤ ꯐꯤꯔꯣꯜ ꯂꯣꯏꯁꯤꯜꯂꯤ꯫ ꯍꯣꯏ, ꯍꯣꯏ, ꯌꯥꯝꯅ ꯐꯔꯦ꯫ ꯂꯩꯃ, ꯐꯤꯔꯣꯜꯒꯥꯏꯗꯣ ꯉꯁꯤꯗꯤ ꯈꯔ ꯐꯖꯕ ꯍꯣꯡꯕꯤꯌꯨ꯫ ꯌꯨꯝ ꯑꯁꯤꯗ ꯀꯨꯏꯅ ꯎꯅꯗ꯭ꯔꯕ ꯁꯨꯙꯤꯔꯒꯤ ꯃꯄꯥ ꯂꯥꯛꯀꯗꯣꯔꯤ꯫ ꯀꯩꯅꯣ ꯍꯥꯏꯁꯤꯕꯨ, ꯏꯆꯦ? ꯉꯁꯤꯔꯣ ꯌꯨꯝꯗ ꯂꯥꯛꯇꯣꯏꯁꯦ? ꯑꯁ, ꯌꯥꯝ ꯅꯨꯡꯉꯥꯏ, ꯏꯆꯦ꯫ ꯑꯗꯨꯗꯤ ꯏꯃꯥꯁꯤ ꯃꯐꯤ ꯃꯔꯣꯟ ꯑꯝꯇ ꯂꯣꯏꯁꯤꯟꯒꯦꯀꯣ꯫ ꯇꯥꯔꯕ꯭ꯔꯥ, ꯁꯨꯙꯤꯔ? ꯇꯥꯔꯦ, ꯏꯆꯦ꯫ ꯋꯥꯈꯜ ꯑꯁꯦ ꯌꯥꯝꯅ ꯇꯅꯤꯛ ꯇꯅꯤꯛ꯫ ꯑꯩꯗꯤ ꯅꯍꯥꯟ ꯅꯨꯃꯤꯠ ꯑꯗꯨꯗ ꯎꯕꯗ ꯄꯥꯕꯨꯡꯒꯤ ꯃꯁꯛꯇꯨ ꯎꯔꯨꯕꯗꯒꯤ ꯏꯁꯥꯁꯦ ꯋꯥꯈꯜ ꯄꯨꯛꯅꯤꯡ ꯂꯣꯏꯅ ꯁꯣꯟꯊꯈ꯭ꯔꯕꯅꯤ꯫ ꯑꯗꯨꯕꯨ ꯏꯟꯁꯄꯦꯛꯇꯔ ꯇꯌꯥꯏꯅ ꯃꯐꯝ ꯑꯁꯤꯗ ꯄꯨꯔꯛꯂꯦ ꯍꯥꯏꯕꯁꯦ, ꯃꯁꯤ ꯈꯟꯕꯗ ꯌꯥꯝ ꯅꯨꯡꯉꯥꯏ꯫ ꯏꯃꯥ, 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 ꯄꯥꯕꯨꯡ ꯂꯥꯛꯀꯅꯤꯌꯦ꯫ ꯍꯥ? ꯑꯉꯥꯎꯕꯁꯤꯗꯤ, ꯅꯪꯕꯨ ꯉꯥꯎꯔꯕ꯭ꯔꯣ? ꯅꯈꯣꯏꯒꯤ ꯄꯥꯕꯨꯡꯗꯤ ꯁꯤꯈꯤꯕ ꯀꯨꯏꯔꯦ꯫ ꯅꯪꯅ ꯄꯤꯛꯂꯤꯉꯩꯗ ꯁꯤꯈꯤꯕꯅꯦ꯫ ꯑꯉꯥꯎꯕꯁꯤꯗꯤ, ꯅꯪꯒꯤ ꯄꯥꯕꯨꯡꯗꯣ ꯅꯪꯕꯨ ꯀꯔꯤ ꯅꯤꯡꯁꯤꯡꯂꯨꯕꯒꯤꯅꯣ ꯅꯪꯒꯤ ꯄꯥꯕꯨꯡ ꯄꯜꯂꯛꯏꯗꯨꯕꯣ? ꯏꯃꯥ, ꯑꯩꯅ ꯍꯥꯏꯔꯤꯕꯁꯤ ꯊꯥꯖꯕꯤꯌꯣ꯫ ꯑꯩꯅ ꯅꯍꯥꯟ ꯃꯈꯩ ꯆꯦꯜꯂꯤꯕꯗꯨ ꯁꯤꯒꯤꯅꯤ, ꯏꯃꯥ꯫ ꯄꯥꯕꯨꯡꯗꯣ ꯁꯤꯔꯝꯗ꯭ꯔꯤꯌꯦ, ꯏꯃꯥ꯫ ꯀꯔꯤꯅꯣ ꯍꯥꯏꯁꯤꯕꯣ? ꯅꯪꯅ ꯏꯃꯥꯗ ꯑꯃꯨꯛ ꯁꯥꯟꯅꯔꯤꯕ꯭ꯔꯣ? ꯏꯃꯥꯁꯤ ꯐꯃꯨꯡꯗ ꯑꯗꯨꯝ ꯂꯩ꯫ ꯏꯃꯥꯁꯤ ꯁꯣꯜꯂꯦ ꯍꯥꯏꯗꯅ ꯏꯃꯥꯕꯨ ꯐꯃꯨꯡꯗꯒꯤ ꯍꯧꯒꯠꯅꯅꯕ ꯅꯪꯅ ꯑꯩꯉꯣꯟꯗ ꯑꯃꯨꯛ ꯍꯥꯏꯖꯤꯜꯂꯤꯕ꯭ꯔꯣ? ꯅꯠꯇꯦ, ꯏꯃꯥ꯫ ꯅꯆꯥꯕꯨ ꯊꯥꯖꯕꯤꯌꯨ꯫ ꯁꯦ, ꯐꯤꯔꯣꯟꯒꯁꯦ ꯏꯆꯦꯈꯣꯏ ꯇꯧꯔꯒꯅꯦ, ꯈꯔ ꯐꯕꯗꯣ ꯑꯃꯨꯛꯇ ꯁꯦꯠꯂꯨ꯫ ꯀꯩꯅꯣ ꯍꯥꯏꯁꯤꯕꯣ, ꯊꯣꯏꯊꯣꯏ? ꯅꯪꯒꯤ ꯄꯥꯕꯨꯡ ꯂꯥꯛꯀꯅꯤ ꯍꯥꯏꯕ꯭ꯔꯣ ꯍꯥꯏꯁꯤꯕꯣ? ꯅꯪꯒꯤ ꯄꯥꯕꯨꯡ ꯃꯇꯧ ꯀꯔꯝꯅ ꯂꯥꯛꯀꯗꯣꯏꯅꯣ? ꯍꯥ? ꯂꯥꯏꯔꯩꯄꯥꯛꯇ ꯆꯠꯈ꯭ꯔꯕ ꯃꯤꯗꯨꯕꯨ ꯇꯥꯏꯕꯪꯁꯤꯗ ꯀꯔꯝꯅ ꯂꯥꯛꯀꯗꯣꯔꯤꯅꯣ? ꯏꯟꯗꯣꯝꯆꯥ, ꯐꯤꯔꯣꯟꯁꯦ ꯑꯝꯇ ꯂꯣꯏꯁꯟꯁꯤ꯫ ꯏꯟꯁꯄꯦꯛꯇꯔ ꯇꯌꯥꯏꯅꯅꯦ, ꯃꯐꯝ ꯑꯁꯤꯗ ꯏꯟꯗꯣꯝꯆꯥꯒ ꯀꯨꯏꯅ ꯎꯅꯗ꯭ꯔꯕ ꯃꯤ ꯑꯃ ꯄꯨꯗꯨꯅ ꯂꯥꯛꯀꯗꯧꯔꯤ꯫ ꯍꯣꯔꯦꯟꯅꯦ, ꯃꯥ ꯂꯥꯛꯄ ꯃꯇꯝꯗ ꯏꯟꯗꯣꯝꯆꯥꯅ ꯇꯔꯥꯝ ꯇꯔꯥꯝꯅ ꯑꯣꯛꯀꯗꯕꯅꯤ꯫ ꯂꯥꯛꯑꯣ, ꯁꯦ꯫ ꯂꯩꯃꯥ, ꯏꯃꯥꯒꯤ ꯃꯈꯨꯠꯁꯦ ꯁꯝꯁꯤꯁꯦ꯫ ꯃꯐꯤ ꯃꯔꯣꯟꯁꯦ ꯑꯝꯇ ꯍꯣꯡꯗꯣꯛꯄꯤꯁꯦ꯫ ꯍꯦ, ꯇꯥꯏꯕꯪ ꯁꯦꯝꯕ ꯃꯄꯨ, ꯉꯁꯤꯗꯤ ꯑꯩꯒꯤ ꯅꯤꯡꯕ ꯊꯨꯡꯉꯤ꯫ ꯑꯩꯒꯤ ꯃꯥꯡꯗ ꯑꯩꯅ ꯃꯇꯝ ꯀꯨꯏꯅꯗꯒꯤ ꯎꯅꯤꯡꯗꯨꯅ ꯂꯥꯛꯄ ꯑꯩꯒꯤ ꯑꯄꯣꯛꯄ ꯏꯄꯥ ꯑꯩꯒꯤ ꯃꯥꯡꯗ ꯂꯦꯞꯂꯒꯗꯧꯔꯤ꯫ ꯌꯥꯝꯅ ꯅꯨꯡꯉꯥꯏ꯫ ꯍꯧꯖꯤꯛꯇꯤ ꯆꯥꯔꯕꯁꯨ ꯆꯥꯗ꯭ꯔꯕꯁꯨ ꯅꯍꯥꯟ ꯃꯈꯩ ꯄꯨ ꯄꯥꯡ ꯁꯨꯗꯅ ꯂꯩꯔꯝꯕ ꯑꯩꯒꯤ ꯄꯨꯟꯁꯤꯁꯦ ꯉꯁꯤꯗꯒꯤꯗꯤ ꯃꯃꯥ ꯃꯄꯥ ꯄꯨ ꯄꯥꯡ ꯁꯨꯅ ꯂꯩꯔꯕ ꯃꯆꯥ ꯑꯃ ꯍꯥꯏꯕꯗꯨ ꯑꯣꯏꯔꯒꯗꯕ꯫ ꯒꯥꯔꯤ ꯂꯥꯛꯑꯦ꯫ ꯏꯆꯦ, ꯏꯆꯦ, ꯒꯥꯔꯤ ꯂꯥꯛꯑꯦ꯫ ꯆꯥꯎꯕ, ꯇꯥꯗ ꯁꯤ ꯃꯈꯨꯠ ꯑꯝꯇ ꯁꯝꯕꯤꯌꯨ꯫ ꯐꯅꯤ, ꯁꯥꯔ꯫ ꯇꯥꯗ, ꯇꯥꯗꯅ ꯍꯥꯏꯕ ꯑꯆꯧꯕ ꯏꯪꯈꯣꯜ, ꯏꯪꯈꯣꯜ ꯑꯗꯨꯒꯤ ꯃꯌꯥꯏꯗ ꯌꯨꯝꯗꯣꯡꯄꯣꯛ ꯑꯃ꯫ ꯑꯗꯨꯕꯨ ꯇꯥꯗ, ꯃꯇꯝꯅ ꯑꯣꯜꯂꯛꯄꯅ ꯍꯧꯖꯤꯛꯇꯤ ꯇꯥꯗꯒꯤ ꯌꯨꯝ ꯄꯔꯦꯡꯁꯦ ꯃꯤꯒꯤ ꯃꯤ ꯉꯥꯛꯇ ꯉꯥꯏꯈ꯭ꯔꯦ꯫ ꯑꯗꯨꯕꯨ ꯇꯥꯗ, ꯏꯃꯨꯡꯁꯤꯗ ꯆꯪꯁꯤ꯫ ꯏꯟꯁꯄꯦꯛꯇꯔ, ꯃꯐꯝ ꯑꯁꯤꯕꯨ ꯑꯩꯅ ꯎꯈꯤꯕꯒꯨꯝꯕ꯫ ꯇꯥꯗ, ꯇꯥꯗꯒꯤ ꯌꯨꯝꯅꯤ꯫ ꯌꯦꯡꯕꯤꯌꯨ, ꯃꯥꯡꯒꯣꯟꯗ ꯂꯦꯞꯂꯤꯕꯁꯦ ꯅꯍꯥꯟ ꯂꯥꯛꯂꯝꯕ ꯇꯥꯗꯒꯤ ꯏꯆꯥꯅꯨꯄꯥꯗꯨꯅꯤ꯫ ꯑꯗꯨꯒ ꯌꯦꯡꯕꯤꯌꯨ, ꯇꯥꯗꯅ ꯏꯆꯥꯅꯨꯄꯥꯁꯦ ꯏꯆꯥꯅꯨꯄꯥꯅꯤ ꯍꯥꯏꯕ ꯍꯧꯖꯤꯛꯁꯨ ꯊꯥꯖꯗ꯭ꯔꯤ꯫ ꯑꯗꯨꯕꯨ ꯏꯃꯨꯡ ꯑꯁꯤꯗꯒꯤ ꯊꯣꯛꯂꯛꯀꯗꯧꯔꯤꯕꯗꯣ ꯇꯥꯗꯅ ꯑꯃꯨꯛꯇꯪ ꯌꯦꯡꯕꯤꯌꯨ꯫ ꯇꯥꯗꯅ ꯑꯩꯅ ꯍꯥꯏꯔꯤꯕꯁꯤ ꯂꯥꯜꯂꯦ ꯂꯥꯟꯗꯦ ꯍꯥꯏꯕꯗꯨ ꯇꯥꯗꯅ ꯑꯁꯦꯡꯕ ꯏꯟꯁꯄꯦꯛꯇꯔ ꯄꯥꯏꯈꯣꯝꯕ ꯑꯣꯏꯔꯕꯗꯤ ꯊꯣꯛꯂꯛꯀꯗꯧꯔꯤꯕ ꯅꯨꯄꯤ ꯑꯁꯤ ꯎꯕ ꯃꯇꯝꯗ ꯇꯥꯗꯒꯤ ꯊꯃꯣꯏꯗ ꯀꯔꯤ ꯐꯥꯎꯕꯤ ꯍꯥꯏꯕꯗꯨ ꯌꯦꯡꯕꯤꯌꯨ꯫ ꯇꯝꯐꯥ, ꯇꯝꯐꯥ, ꯌꯥꯔꯦ, ꯄꯨꯊꯣꯔꯛꯑꯣ꯫ ꯊꯝꯕꯥꯜ, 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 ꯑꯩ ꯂꯥꯛꯑꯦ꯫ ꯑꯩ ꯈꯪꯗ꯭ꯔꯣ? ꯑꯩ ꯈꯪꯗ꯭ꯔꯣ? ꯑꯩ ꯄꯥꯏꯈꯣꯝꯕ꯫ ꯑꯩ ꯄꯥꯏꯈꯣꯝꯕꯅꯦ꯫ ꯀꯅꯥꯅꯣ ꯁꯤꯕꯣ? ꯃꯣꯏ ꯄꯥꯕꯨꯡ꯫ ꯃꯣꯏ ꯄꯥꯕꯨꯡ꯫ ꯃꯣꯏ ꯄꯥꯕꯨꯡ꯫ ꯃꯣꯏ ꯄꯥꯕꯨꯡ꯫ ꯊꯝꯕꯥꯜ꯫ ꯑꯩ ꯂꯩ꯫ ꯊꯝꯕꯥꯜ꯫ ꯑꯩ ꯄꯥꯏꯈꯣꯝꯕꯅꯤ꯫ ꯃꯣꯏ ꯄꯥꯕꯨꯡꯗꯤ, ꯃꯣꯏ ꯄꯥꯕꯨꯡꯗꯤ ꯅꯍꯥꯟ ꯃꯈꯩ ꯀꯗꯥꯏꯗ ꯂꯩꯕꯤꯔꯨꯕꯒꯦ? ꯑꯁꯨꯛ ꯁꯥꯡꯂꯕ ꯃꯇꯝꯁꯤꯕꯨ ꯑꯩꯈꯣꯏꯕꯨ ꯍꯨꯟꯗꯣꯛꯑꯝꯗꯨꯅ ꯅꯍꯥꯟ ꯃꯈꯩ ꯀꯗꯥꯏꯗ ꯂꯩꯕꯤꯔꯨꯕꯒꯦ? ꯊꯝꯕꯥꯜ, ꯌꯥꯝꯅ ꯁꯥꯡꯕ ꯋꯥꯔꯤꯅꯤ꯫ ꯌꯥꯝꯅ ꯁꯥꯡꯈ꯭ꯔꯕ ꯋꯥꯔꯤꯅꯤ꯫ ꯑꯗꯨ ꯑꯩꯒꯤ ꯏꯆꯥꯅꯨꯄꯥ, ꯑꯩꯈꯣꯏꯒꯤ ꯏꯆꯥꯅꯨꯄꯥ ꯊꯣꯏꯊꯣꯏꯗꯤ, ꯊꯣꯏꯊꯣꯏ ꯀꯔꯥꯏ ꯆꯠꯈ꯭ꯔꯕꯒꯦ? ꯃꯣꯏ ꯄꯥꯕꯨꯡ, ꯁꯤꯅꯦ꯫ ꯊꯣꯏꯊꯣꯏꯅꯦꯁꯦ꯫ ꯍꯥ? ꯑꯣ, ꯄꯥꯕꯨꯡ, ꯑꯩꯅ ꯀꯌꯥꯔꯛ ꯍꯟꯅ ꯍꯥꯏꯖꯔꯦ, ꯑꯗꯨꯕꯨ ꯄꯥꯕꯨꯡꯅ ꯑꯩꯕꯨ ꯊꯣꯏꯊꯣꯏꯅꯤ ꯍꯥꯏꯕ ꯊꯥꯖꯕꯤꯗ꯭ꯔꯦ꯫ ꯑꯩ ꯅꯃꯥꯡꯗ ꯂꯦꯞꯆꯔꯤꯕ ꯑꯩꯁꯦ ꯄꯥꯕꯨꯡ ꯑꯃꯗꯤ ꯏꯃꯥꯒꯤ ꯊꯣꯏꯊꯣꯏꯗꯨꯅꯤ꯫ ꯄꯥꯕꯨꯡ ꯑꯃꯗꯤ ꯏꯃꯥꯒꯤ ꯑꯃꯠꯇ ꯄꯣꯛꯆꯕ ꯊꯣꯏꯊꯣꯏꯗꯨꯅꯤ, ꯄꯥꯕꯨꯡ꯫ ꯂꯥꯛꯑꯣ, ꯊꯣꯏꯊꯣꯏ꯫ ꯄꯥꯕꯨꯡ ꯀꯣꯟꯒꯦ ꯂꯥꯛꯑꯣ꯫ ꯄꯥꯕꯨꯡ ꯀꯣꯟꯒꯦ ꯂꯥꯛꯑꯣ, ꯊꯣꯏꯊꯣꯏ꯫ ꯑꯩꯅ ꯑꯩꯒꯤ ꯏꯆꯥꯕꯨ ꯃꯁꯛ ꯈꯪꯂꯨꯗ꯭ꯔꯦꯗꯅ꯫ ꯊꯣꯏꯊꯣꯏ꯫ ꯄꯥꯕꯨꯡ꯫ ꯊꯝꯕꯥ, ꯃꯁꯤ ꯄꯨꯝꯅꯃꯛꯁꯤ ꯃꯥꯡꯗ ꯂꯦꯞꯂꯤꯕ ꯏꯁꯣꯔꯒꯤ ꯁꯛꯇꯝ ꯂꯧꯗꯨꯅ ꯂꯥꯛꯂꯤꯕ ꯏꯅꯥꯎ, ꯁꯤꯗ ꯂꯦꯞꯂꯤꯕ ꯄꯨꯂꯤꯁ ꯑꯣꯐꯤꯁꯥꯔꯁꯤꯅꯅꯦ ꯑꯩꯕꯨ ꯃꯐꯝ ꯑꯁꯤꯗ ꯌꯧꯍꯜꯂꯛꯈꯤꯕ꯫ ꯑꯩꯈꯣꯏ ꯃꯌꯥꯝ ꯏꯅꯥꯎꯁꯤꯒꯤ ꯃꯈꯣꯡ ꯄꯥꯏꯗꯨꯅ ꯈꯨꯔꯨꯝꯁꯤ ꯂꯥꯛꯑꯣ꯫ ꯑꯦ, ꯌꯥꯔꯦ, ꯌꯥꯔꯦ, ꯇꯥꯗ, ꯌꯥꯔꯦ, ꯌꯥꯔꯦ꯫ ꯀꯔꯤꯒꯤꯅꯣ, ꯀꯔꯤꯒꯤꯅꯣ? ꯀꯔꯤꯒꯤ ꯈꯣꯡ ꯄꯥꯏꯗꯨꯅꯣ? ꯇꯧꯍꯩꯗꯦ, ꯇꯧꯍꯩꯗꯦ꯫ ꯇꯤꯃꯥ, ꯌꯥꯝ ꯅꯨꯡꯉꯥꯏꯔꯦ꯫ ꯁꯨꯙꯤꯔ, ꯇꯥꯗ, ꯉꯁꯤꯗꯤ ꯅꯅꯥꯎ ꯌꯥꯝꯅ ꯅꯨꯡꯉꯥꯏ꯫ ꯑꯗꯨꯕꯨ ꯇꯥꯗ, ꯃꯁꯤꯅ ꯑꯔꯣꯏꯕ ꯅꯠꯇꯦ꯫ ꯇꯥꯗꯒꯤ ꯄꯨꯟꯁꯤꯕꯨ ꯂꯩꯈꯥ ꯇꯥꯍꯟꯈꯤꯕ, ꯑꯗꯨꯒ ꯃꯗꯨꯒꯤ ꯃꯔꯥꯜ ꯂꯩꯕ ꯃꯤꯁꯤꯡꯗꯨ ꯗꯟꯗꯤ ꯄꯤꯒꯗꯕ ꯋꯥꯠꯂꯤ꯫ ꯍꯧꯖꯤꯛꯇꯤ ꯏꯃꯨꯡ ꯑꯁꯤꯗꯅꯦ ꯌꯥꯝꯅ ꯒ꯭ꯌꯥꯟ ꯇꯥꯅ ꯂꯩꯕꯤꯔꯣ꯫ ꯑꯗꯨꯒ ꯄꯥꯎ ꯑꯁꯤ ꯌꯥꯔꯤꯕ ꯃꯈꯩ ꯃꯤ ꯈꯪꯍꯟꯗꯅꯕ ꯍꯣꯠꯅꯁꯤ꯫ ꯌꯨꯝ ꯑꯁꯤꯒꯤ ꯃꯃꯥꯡꯗ ꯑꯩꯈꯣꯏꯒꯤ ꯄꯨꯂꯤꯁꯀꯤ ꯒꯥꯔꯤ ꯑꯃ ꯈꯥꯝꯗꯨꯅ ꯄꯥꯔꯁꯣꯅꯦꯜꯁꯤꯡ ꯂꯩꯒꯅꯤ꯫ ꯏꯕꯨꯡꯉꯣ ꯇꯌꯥꯏ, ꯅꯪꯒꯤ ꯂꯃꯟꯁꯤ ꯃꯄꯣꯛ ꯃꯄꯣꯛꯇ ꯁꯤꯡꯕ ꯉꯝꯃꯔꯣꯏ꯫ ꯑꯩꯒꯤ ꯃꯥꯡꯂꯨꯔꯕ ꯄꯨꯟꯁꯤꯕꯨ ꯑꯩꯒꯤ ꯂꯥꯏꯔꯕ ꯈꯥꯡꯄꯣꯛꯁꯪ ꯑꯁꯤꯗ ꯑꯩꯒꯤ ꯂꯣꯏꯅꯕꯤ ꯑꯃꯗꯤ ꯑꯩꯒꯤ ꯏꯆꯥꯒ ꯑꯃꯨꯛ ꯍꯟꯅ ꯎꯅꯍꯟꯕꯤꯕꯁꯤꯒꯤꯗꯃꯛ ꯏꯅꯥꯎꯒꯤ ꯂꯃꯟ ꯃꯄꯣꯛꯁꯤꯃꯒꯤ ꯁꯤꯡꯕ ꯉꯝꯃꯔꯣꯏ꯫ ꯇꯥꯗ, ꯀꯔꯤꯝꯇ ꯈꯟꯕꯤꯔꯨꯅꯨ꯫ ꯇꯥꯗꯒꯤ ꯑꯆꯨꯝꯕ ꯐꯪꯅꯅꯕꯒꯤꯗꯃꯛ ꯇꯥꯗꯕꯨ ꯃꯤꯅꯝꯈꯤꯕꯗꯣ, ꯃꯗꯨꯒꯤꯗꯃꯛꯇꯁꯨ ꯅꯅꯥꯎꯅ ꯌꯥꯝꯅ ꯍꯣꯠꯅꯈꯤꯅꯤ꯫ ꯀꯔꯤꯝꯇ ꯋꯥꯕꯤꯔꯨꯔꯅꯨ꯫ ꯌꯥꯔꯤꯕ ꯃꯈꯩ ꯂꯩꯀꯥꯏꯗ ꯄꯥꯎ ꯑꯁꯤ ꯇꯝꯗꯅꯕ ꯍꯣꯠꯅꯁꯤ꯫ ꯄꯥꯎ ꯑꯁꯤ ꯐꯠꯇꯕ ꯃꯤꯅꯤꯁꯇꯔ ꯑꯗꯨꯅ ꯇꯥꯔꯕꯗꯤꯅꯦ, ꯐꯠꯇꯕ ꯂꯥꯂꯣꯡ ꯇꯧꯔꯛꯄ ꯌꯥꯏ꯫ ꯑꯗꯨꯕꯨ ꯌꯨꯝ ꯑꯁꯤꯒꯤ ꯊꯣꯡꯒꯥꯜꯗ ꯑꯩꯈꯣꯏ ꯄꯨꯂꯤꯁꯀꯤ ꯖꯤꯞꯁꯤ ꯑꯃ ꯈꯥꯝꯗꯨꯅ ꯂꯩꯒꯅꯤ꯫ ꯑꯌꯨꯛꯀꯤ ꯑꯃꯗꯤ ꯅꯨꯃꯤꯗꯥꯡꯒꯤ ꯁꯤꯟ ꯁꯤꯟꯗꯨꯅ ꯃꯐꯝ ꯑꯁꯤꯗ ꯗ꯭ꯌꯨꯇꯤ ꯇꯥꯗꯨꯅ ꯂꯩꯒꯅꯤ꯫ ꯇꯝꯐꯥ, ꯏꯃꯨꯡ ꯑꯁꯤꯒꯤ ꯑꯋꯥꯠ ꯑꯄꯥ ꯀꯔꯤ ꯀꯔꯤ ꯂꯩꯔꯕꯁꯨ ꯅꯪꯅ ꯄꯥꯎ ꯈꯔ ꯄꯤꯔꯛꯑꯣ꯫ ꯁꯨꯙꯤꯔ꯫ ꯁꯔ꯫ ꯑꯗꯨꯗꯤ ꯑꯩꯈꯣꯏ ꯑꯃꯨꯛ ꯆꯠꯅꯕ ꯇꯧꯒꯦ꯫ ꯐꯅꯤ, ꯁꯥꯔ꯫ ꯑꯗꯨꯒ, ꯁꯥꯔ, ꯑꯩꯒꯤ ꯃꯥꯡꯂꯨꯔꯕ ꯑꯩꯒꯤ ꯑꯄꯣꯛꯄꯕꯨ ꯌꯨꯝ ꯑꯁꯤꯗ ꯇꯦꯛꯇ ꯀꯥꯏꯗꯅ ꯄꯨꯕꯤꯔꯛꯄꯁꯤꯒꯤꯗꯃꯛ ꯁꯥꯔꯕꯨ ꯊꯥꯒꯠꯆꯔꯤ꯫ ꯁꯨꯙꯤꯔ, ꯃꯁꯤꯗꯤ ꯑꯩꯈꯣꯏꯒꯤ ꯏꯊꯧꯅꯤ꯫ ꯀꯔꯤꯝꯇ ꯈꯜꯂꯨꯅꯨ꯫ ꯍꯧꯖꯤꯛ ꯅꯪꯒꯤ ꯄꯥꯕꯨꯡꯕꯨ ꯑꯋꯥꯐꯝꯗ ꯇꯥꯍꯟꯈꯤꯕꯁꯤꯡꯗꯣ, ꯃꯗꯨꯒꯤ ꯃꯊꯛꯇ ꯆꯞ ꯆꯥꯕ ꯏꯚꯤꯗꯦꯟꯁ ꯄꯨꯊꯣꯛꯅꯅꯕ ꯑꯃꯨꯛ ꯑꯩꯈꯣꯏ ꯍꯣꯠꯅꯒꯗꯧꯔꯤꯕꯅꯤ꯫ ꯑꯩꯈꯣꯏ ꯆꯠꯂꯨꯈꯤꯒꯦ꯫ ꯑꯁꯨꯝꯅ ꯄꯨꯂꯤꯁ ꯁ꯭ꯇꯦꯁꯟꯗ ꯇꯌꯥꯏ ꯍꯜꯂꯛꯈꯤ꯫ ꯍꯀꯤꯝ꯫ ꯁꯔ, ꯁꯔ, ꯑꯝꯇ ꯆꯪꯖꯔꯒꯦ꯫ ꯆꯪꯉꯣ, ꯆꯪꯉꯣ, ꯍꯀꯤꯝ꯫ ꯀꯩ ꯂꯩꯔꯦ? ꯁꯔ, ꯉꯔꯥꯡꯒꯤ ꯁꯔꯒꯤ ꯌꯨꯝꯗ ꯂꯩꯕ ꯃꯣꯕꯥꯏꯜ ꯑꯦꯛꯇꯤꯚ ꯑꯣꯏꯈꯤꯕ ꯁꯔꯚꯤꯁ ꯄ꯭ꯔꯣꯚꯥꯏꯗꯔꯒꯤ ꯔꯤꯄꯣꯔꯠ ꯂꯥꯛꯑꯦ, ꯁꯔ꯫ ꯑꯣ, ꯃꯃꯤꯡꯗꯤ? ꯁꯔ, ꯁꯔꯒꯤ ꯖꯒꯥꯁꯤꯗ ꯄꯨꯟꯅ ꯌꯥꯝꯅ ꯅꯛꯄ ꯔꯦꯟꯖꯇ ꯃꯣꯕꯥꯏꯜ ꯅꯝꯕꯔ ꯑꯍꯨꯝꯈꯛ ꯑꯦꯛꯇꯤꯚ ꯑꯣꯏ, ꯁꯔ꯫ ꯃꯁꯤꯒꯤ ꯃꯅꯨꯡꯗ, ꯁꯔ, ꯅꯣꯡꯃ ꯅꯤꯅꯤꯒꯤ ꯃꯃꯥꯡꯗꯁꯨ ꯑꯦꯛꯇꯤꯚ ꯑꯣꯏꯕ ꯃꯣꯕꯥꯏꯜ ꯅꯝꯕꯔ ꯑꯃ, ꯑꯗꯨꯒ ꯁꯔ, ꯍꯥꯏꯔꯤꯕ ꯅꯝꯕꯔꯁꯤ ꯑꯇꯣꯞꯄ ꯅꯝꯕꯔꯒꯁꯨ ꯑꯍꯤꯡ ꯑꯊꯦꯡꯕꯗꯁꯨ ꯄꯥꯎ ꯐꯥꯎꯅꯩ, ꯁꯔ꯫ ꯑꯗꯨꯒ, ꯁꯔ, ꯃꯍꯥꯛꯀꯤ ꯂꯣꯀꯦꯁꯟꯁꯤ ꯏꯝꯐꯥꯜꯒꯤ ꯕꯥꯕꯨꯄꯥꯔꯥꯗ ꯑꯃꯨꯛ ꯑꯊꯦꯡꯕꯗ ꯑꯣꯏ, ꯁꯔ꯫ ꯃꯤꯗꯨꯒꯤ ꯃꯃꯤꯡꯗꯤ? ꯁꯔ, ꯂꯩꯕꯥꯛ ꯃꯆꯥ꯫ ꯂꯩꯕꯥꯛ ꯃꯆꯥ ꯍꯥꯏꯕꯗꯤ? ꯑꯗꯨꯗꯤ ꯑꯩꯈꯣꯏꯒꯤ ꯃꯅꯤꯡ ꯂꯩꯀꯥꯏꯗꯒꯤ꯫ ꯃꯥꯏꯕ ꯁꯥꯕꯗꯣ꯫ ꯁꯥꯔ, ꯍꯥꯏꯔꯤꯕ ꯃꯤꯁꯤꯗꯤ ꯁꯥꯔ ꯃꯨꯟꯅ ꯈꯪꯕꯤꯕ꯭ꯔꯣ? ꯍꯀꯤꯝ, ꯑꯩꯅ ꯃꯨꯟꯅ ꯈꯪꯉꯤ꯫ ꯂꯩꯀꯥꯏ ꯑꯗꯨꯗ ꯃꯥꯏꯕ ꯁꯥꯔꯒ ꯅꯨꯄꯤ ꯅꯍꯥꯗ ꯌꯥꯝꯅ ꯆꯣꯞꯄ ꯃꯤ꯫ ꯂꯩꯀꯥꯏ ꯑꯗꯨꯗ ꯃꯥꯏꯕꯅꯤ ꯍꯥꯏꯗꯨꯅ ꯃꯥꯏꯕꯒꯤ ꯊꯕꯛ ꯇꯧꯕ ꯃꯤꯅꯤ꯫ ꯑꯗꯨꯕꯨ ꯃꯍꯥꯛ ꯑꯗꯣ, ꯃꯍꯥꯛꯀꯤ ꯃꯊꯛꯇ ꯀꯦꯁ ꯀꯌꯥ ꯂꯥꯛꯈꯤ꯫ ꯁꯥꯔ, ꯀꯔꯝꯕ ꯀꯦꯁꯅꯣ ꯁꯥꯔ? ꯅꯨꯡꯉꯥꯏ ꯌꯥꯏꯐꯅꯕꯅꯤ ꯍꯥꯏꯗꯨꯅ ꯑꯖꯥ ꯄꯨꯖꯥ ꯇꯧꯕꯒꯤ ꯊꯕꯛ ꯇꯧꯏ꯫ ꯃꯗꯨ ꯈꯛꯇ ꯅꯠꯇꯦ, ꯃꯍꯥꯛꯀꯤ ꯂꯥꯡꯗ ꯊꯨꯗꯅ ꯅꯨꯄꯤ ꯃꯧ ꯅꯍꯥ ꯀꯌꯥꯁꯨ ꯃꯥꯡꯈ꯭ꯔꯕꯅꯤ꯫ ꯃꯆꯤꯜ ꯌꯥꯝꯅ ꯌꯥꯡꯕ, ꯌꯥꯝꯅ ꯇꯧꯁꯤꯟꯅꯕ ꯀꯟꯕ ꯃꯤꯅꯤ꯫ ꯁꯥꯔ, ꯃꯍꯥꯛꯇꯤ ꯃꯇꯧ ꯀꯔꯝꯅ ꯊꯕꯛ ꯑꯁꯤꯗ, ꯁꯥꯔ? ꯍꯀꯤꯝ, ꯃꯗꯨ ꯄꯨꯝꯅꯃꯛꯇꯨ ꯃꯍꯥꯛꯄꯨ ꯂꯧꯈꯠꯂꯕ ꯃꯇꯨꯡꯗ ꯃꯍꯥꯛꯀꯤ ꯃꯆꯤꯟꯗꯒꯤ ꯈꯪꯒꯗꯕꯅꯤ꯫ ꯃꯇꯝ ꯀꯨꯏꯔꯕꯅꯤ ꯑꯩꯅ ꯃꯥꯕꯨ ꯉꯥꯏꯗꯨꯅ ꯂꯩꯔꯛꯄ꯫ ꯀꯔꯤꯒꯤꯗꯃꯛꯇ ꯃꯍꯥꯛꯅ ꯑꯍꯤꯡ ꯑꯊꯦꯡꯕꯗꯨꯗ ꯑꯩꯒꯤ ꯌꯨꯝ ꯑꯗꯨꯗ ꯂꯣꯀꯦꯁꯟ ꯑꯣꯏꯔꯤꯕꯅꯣ? ꯁꯣꯏꯗꯅꯃꯛꯀꯤ ꯑꯆꯧꯔꯣꯡ ꯀꯥꯕ ꯃꯤꯅꯤ꯫ ꯁꯦꯜ ꯈꯔꯒꯤꯗꯃꯛ ꯃꯤꯕꯨ ꯍꯥꯠꯄ ꯉꯝꯕ ꯃꯤꯅꯤ꯫ ꯑꯩꯈꯣꯏꯒꯤ ꯂꯩꯀꯥꯏꯒꯤ ꯀ꯭ꯂꯕ ꯑꯃꯗꯤ ꯃꯩꯔꯥ ꯄꯥꯏꯕꯤ ꯃꯤꯑꯣꯏꯁꯤꯡ, ꯑꯩ ꯏꯁꯥꯃꯛ ꯌꯥꯎꯅ ꯃꯥꯏꯕ ꯁꯥꯕ ꯌꯥꯔꯔꯣꯏ ꯍꯥꯏꯗꯨꯅ ꯂꯩꯀꯥꯏ ꯑꯗꯨꯗ ꯃꯍꯥꯛꯄꯨ ꯐꯨꯊꯈꯤꯕ꯫ ꯂꯩꯀꯥꯏ ꯃꯤꯌꯥꯝꯅ ꯃꯍꯥꯛꯄꯨ ꯃꯌꯨꯝ ꯃꯩ ꯊꯥꯒꯅꯤ ꯍꯥꯏꯅ ꯇꯧꯕꯗꯒꯤ ꯑꯩꯈꯣꯏ ꯈꯔꯅ ꯀꯜꯍꯧꯈꯤꯕꯅꯤ꯫ ꯃꯗꯨꯒꯤ ꯃꯇꯨꯡꯗꯒꯤ ꯂꯩꯀꯥꯏ ꯑꯗꯨꯗ ꯂꯩꯕ ꯌꯥꯔꯣꯏ ꯍꯥꯏꯅ ꯃꯍꯥꯛ ꯇꯥꯟꯊꯣꯛꯈꯤ꯫ ꯃꯄꯥꯟꯗ ꯀꯅꯥ ꯀꯅꯥ ꯂꯩꯌꯣ? ꯆꯥꯎꯕꯒ ꯒꯥꯡꯃꯩꯒ ꯀꯧꯔꯣ꯫ ꯁꯥꯔ, ꯐꯅꯤ꯫ ꯑꯩꯒꯤ ꯌꯨꯝꯒꯤ ꯑꯀꯣꯏꯕꯗ ꯇꯥꯗ ꯂꯩꯕ ꯃꯆꯥꯅ ꯂꯩꯔꯤ ꯃꯔꯝ ꯀꯔꯤ? ꯁꯣꯏꯗꯅ ꯑꯣꯏꯒꯅꯤ꯫ ꯍꯧꯈꯤꯕ ꯃꯇꯝ ꯑꯗꯨꯗ ꯊꯣꯛꯈꯤꯕ ꯊꯧꯗꯣꯛꯗꯨꯒ ꯃꯔꯤ ꯂꯩꯅꯅ ꯍꯟꯗꯛꯀꯤꯁꯤꯒ ꯄꯨꯟꯁꯤꯜꯂꯒ ꯇꯧꯕ ꯑꯣꯏꯒꯅꯤ꯫ ꯁꯥꯔ, ꯑꯩꯈꯣꯏ ꯑꯝꯇ ꯆꯪꯖꯔꯛꯀꯦ꯫ ꯆꯪꯉꯣ, ꯆꯪꯉꯣ꯫ ꯑꯗꯨꯒ ꯆꯥꯎꯕ, ꯅꯈꯣꯏ ꯈꯔ ꯇꯧꯔꯣ꯫ ꯁꯤꯒꯤ ꯃꯣꯕꯥꯏꯜ ꯅꯝꯕꯔꯁꯦ ꯍꯧꯖꯤꯛ ꯍꯧꯖꯤꯛ ꯀꯗꯥꯏꯗ ꯂꯣꯀꯦꯁꯟ ꯑꯣꯏꯒꯦꯗꯣ ꯍꯣꯔꯦꯟ ꯅꯨꯡꯗꯥꯡꯋꯥꯏꯔꯝ ꯐꯥꯎ ꯃꯅꯨꯡꯗ ꯈꯪꯗꯣꯛꯑꯣ꯫ ꯑꯗꯨꯒ ꯅꯨꯡꯗꯥꯡꯋꯥꯏꯔꯝ ꯐꯥꯔꯒ ꯄꯨꯔꯛꯀꯗꯕꯅꯤ꯫ ꯁꯥꯔ, ꯁꯥꯔ, ꯀꯔꯤꯅꯣꯝꯇ ꯍꯥꯏꯖꯒꯦꯕ, ꯁꯥꯔ꯫ ꯀꯔꯤ ꯂꯩ, ꯒꯥꯡꯃꯩ? ꯁꯥꯔ, ꯃꯤꯗꯣ ꯍꯣꯔꯦꯟ ꯐꯥꯕ ꯃꯇꯝꯗ ꯆꯠꯁꯤ ꯌꯥꯗ꯭ꯔꯕꯗꯤ, ꯁꯥꯔ, ꯑꯗꯨꯝ ꯅꯣꯡꯃꯩꯅ ꯑꯗꯨꯝ ꯀꯥꯞꯊꯣꯛꯑꯁꯤꯔꯥ, ꯁꯥꯔ? ꯒꯥꯡꯃꯩ, ꯑꯗꯨ ꯌꯥꯗꯦ꯫ ꯅꯣꯡꯃꯩꯅ ꯀꯥꯞꯄ ꯌꯥꯗꯦ꯫ ꯒꯥꯡꯃꯩ, ꯑꯣꯏꯕ ꯌꯥꯏ, ꯑꯣꯏꯗꯕ ꯌꯥꯏ꯫ ꯐꯥꯔꯒ ꯍꯣꯔꯦꯟ ꯏꯟꯇꯔꯣꯒꯦꯁꯟ ꯇꯧꯔ ꯈꯪꯒꯗꯕꯅꯤ꯫ ꯁꯥꯔ, ꯑꯩꯗꯤ ꯁꯥꯎꯅꯤꯡꯕꯅ ꯍꯣꯔꯦꯟ ꯃꯥꯕꯨ ꯎꯕꯗ, ꯁꯥꯔ, ꯅꯣꯡꯃꯩꯅ ꯀꯥꯞꯅꯤꯡꯒꯗꯕ ꯃꯥꯜꯂꯦ, ꯁꯥꯔ꯫ ꯌꯥꯗꯦ, ꯌꯥꯗꯦ, ꯒꯥꯡꯃꯩ꯫ ꯑꯗꯨ ꯌꯥꯗꯦ꯫ ꯃꯔꯝ ꯂꯩꯇꯅ ꯃꯤꯒꯤ ꯄꯨꯟꯁꯤ ꯃꯥꯡꯍꯟꯕꯗꯤ ꯌꯥꯕ ꯅꯠꯇꯦ꯫ ꯁꯥꯔ, ꯑꯗꯨꯕꯨꯗꯤ ꯈꯪꯖꯕ, ꯁꯥꯔ꯫ ꯊꯃꯣꯏꯁꯦ ꯑꯗꯨꯝ ꯆꯥꯛꯄꯗꯒꯤ ꯁꯥꯔꯒꯤ ꯌꯨꯝ ꯃꯩ ꯊꯥꯏ ꯍꯥꯏꯕꯗꯣ, ꯁꯥꯔꯒꯤ ꯏꯃꯥꯁꯨ ꯈꯣꯡ ꯆꯥꯛꯑꯦ ꯍꯥꯏꯕꯗꯨ ꯁꯥꯔ, ꯌꯥꯝꯅ ꯅꯨꯡꯉꯥꯏꯇꯦ ꯁꯥꯔ꯫ ꯑꯗꯣ ꯑꯩꯒꯤ ꯊꯋꯥꯏꯁꯦ ꯅꯨꯡꯉꯥꯏꯇꯕ ꯁꯥꯔ꯫ ꯍꯣꯔꯦꯟ ꯃꯥꯕꯨ ꯎꯕꯗ ꯁꯥꯔ, ꯋꯥꯈꯜꯁꯦ ꯀꯔꯤꯅꯣꯃ ꯇꯧꯒꯗꯕ ꯃꯥꯟꯕ ꯁꯥꯔ꯫ ꯒꯥꯡꯃꯩ, ꯅꯤꯡꯊꯤꯖꯅ ꯍꯣꯔꯦꯟ ꯏꯟꯇꯔꯣꯒꯦꯁꯟ ꯇꯧꯁꯤ꯫ ꯑꯗꯨꯒ ꯑꯁꯦꯡꯕꯗꯨ ꯀꯔꯤꯅꯣ ꯍꯥꯏꯕꯗꯨ ꯈꯪꯅꯕ ꯍꯣꯠꯅꯁꯤ꯫ ꯐꯅꯤ ꯁꯥꯔ꯫ ꯃꯥꯕꯨ ꯁꯣꯏꯗꯅ ꯉꯁꯤ ꯐꯥꯗꯨꯅ ꯄꯨꯔꯛꯀꯅꯤ ꯁꯥꯔ꯫ ꯐꯔꯦ, ꯆꯥꯎꯕ꯫ ꯌꯦꯁ ꯁꯥꯔ꯫ ꯅꯈꯣꯏ ꯀꯅꯥꯅꯣ ꯈꯔ ꯇꯧꯔ ꯆꯠꯂꯣ꯫ ꯐꯅꯤ ꯁꯥꯔ꯫ ꯑꯩꯈꯣꯏ ꯁꯣꯏꯗꯅ ꯍꯣꯠꯅꯖꯔꯛꯀꯦ ꯁꯥꯔ꯫ ꯁꯥꯔꯒꯤ ꯏꯃꯥꯕꯨ ꯃꯩꯅ ꯆꯥꯍꯟꯈꯤꯕ, ꯁꯥꯔꯒꯤ ꯏꯆꯟꯅꯨꯄꯤꯕꯨ ꯁꯣꯛꯍꯟꯈꯤꯕ, ꯑꯗꯨꯒ ꯁꯥꯔꯒꯤ ꯌꯨꯝꯕꯨꯁꯨ ꯃꯩ ꯊꯥꯗꯣꯛꯈꯤꯕ꯫ ꯁꯥꯔ, ꯃꯁꯤ ꯄꯨꯝꯅꯃꯛ ꯑꯩꯒꯤ ꯏꯃꯥ ꯑꯃꯗꯤ ꯑꯩꯒꯤ ꯏꯆꯟꯅꯨꯄꯤ ꯑꯃꯗꯤ ꯑꯩꯒꯤ ꯌꯨꯝ ꯃꯩ ꯊꯥꯕꯒ ꯆꯞ ꯃꯥꯟꯅꯩ ꯁꯥꯔ꯫ ꯆꯥꯎꯕ, ꯑꯩ ꯈꯪꯉꯤ ꯅꯈꯣꯏꯅ ꯑꯩꯒꯤꯗꯃꯛꯇ ꯅꯨꯡꯉꯥꯏꯇ꯭ꯔꯤꯕꯗꯣ꯫ ꯑꯩꯅ ꯍꯦꯟꯅ ꯑꯣꯝꯗꯨꯅ ꯆꯥꯛꯂꯤꯕꯅꯤ꯫ ꯑꯗꯨꯕꯨ ꯑꯁꯦꯡꯕꯗꯨ ꯀꯅꯥꯅꯣ ꯀꯔꯤꯅꯣ ꯍꯥꯏꯕꯗꯨ ꯈꯪꯅꯕ ꯍꯣꯠꯅꯁꯤ꯫ ꯐꯅꯤ ꯁꯥꯔ, ꯑꯩꯈꯣꯏ ꯆꯠꯆꯔꯨꯈꯤꯒꯦ ꯁꯥꯔ꯫ ꯑꯁꯨꯝꯅ ꯅꯨꯃꯤꯗꯥꯡꯋꯥꯏꯔꯝ ꯐꯥꯎꯕꯗ ꯄꯨꯂꯤꯁꯀꯤ ꯇꯤꯝ ꯑꯗꯨꯅ ꯂꯩꯕꯥꯛ ꯃꯆꯥꯒꯤ ꯈꯣꯡꯒꯨꯜ ꯂꯤꯈꯤꯔꯝꯃꯤ꯫ ꯑꯗꯨꯕꯨ ꯃꯍꯥꯛ ꯌꯨꯝꯗ ꯂꯩꯔꯝꯗꯦ꯫ ꯃꯁꯤꯒꯤ ꯃꯇꯨꯡꯗ ꯌꯨꯝꯗꯒꯤ ꯈꯔ ꯂꯥꯞꯅ ꯃꯔꯤ ꯃꯇꯥ ꯑꯃꯒꯤ ꯌꯨꯝꯗ ꯃꯍꯥꯛ ꯂꯩꯔꯝꯃꯤ꯫ ꯑꯗꯨꯕꯨ ꯄꯨꯂꯤꯁꯅ ꯀꯣꯏꯁꯤꯟꯗꯨꯅ ꯃꯍꯥꯛꯄꯨ ꯐꯥꯔꯒ ꯄꯨꯔꯛꯈꯤ ꯑꯃꯗꯤ ꯇꯌꯥꯏꯅ ꯂꯩꯔꯤꯕ ꯄꯨꯂꯤꯁ ꯁ꯭ꯇꯦꯁꯟ ꯑꯗꯨꯗ ꯄꯨꯁꯤꯜꯂꯛꯈꯤ꯫ ꯇꯥꯗ꯫ ꯏꯕꯨꯡꯉꯣ ꯇꯌꯥꯏ, ꯅꯌꯥꯝꯕꯕꯨ ꯑꯉꯥꯡ ꯅꯨꯡ ꯁꯨꯃꯥꯏꯅ ꯇꯧꯗꯅ ꯃꯤꯃꯥꯡ ꯇꯨꯃꯥꯡꯗ ꯐꯥꯕ ꯄꯨꯟꯕ ꯇꯧꯗ꯭ꯔꯁꯨ ꯉꯥꯏꯍꯥꯛꯇꯪ ꯂꯥꯛꯑꯣꯅ ꯀꯧꯔꯒ ꯑꯗꯨꯝ ꯂꯥꯛꯑꯁꯨ ꯌꯥꯕꯗꯨꯕꯨ ꯀꯔꯤ ꯂꯩꯒꯦ ꯅꯪꯕꯨ? ꯅꯌꯥꯝꯕꯕꯨ ꯁꯨꯃꯥꯏꯅ ꯄꯨꯔꯤꯁꯤ ꯀꯔꯤꯒꯤꯅꯣ? ꯇꯥꯗ, ꯃꯥꯏꯕ ꯁꯥꯕꯩ ꯊꯕꯛ ꯇꯧꯕꯤꯔꯤꯕ꯭ꯔꯣ? ꯑꯦ, ꯇꯣꯛꯈ꯭ꯔꯦ, ꯇꯣꯛꯈ꯭ꯔꯦ ꯏꯕꯨꯡꯉꯣ꯫ ꯅꯍꯥꯟꯋꯥꯏ ꯂꯩꯀꯥꯏ ꯃꯌꯥꯝꯅ ꯃꯌꯥꯝ ꯆꯪꯗꯅ ꯉꯥꯡꯕ ꯆꯩꯕ ꯇꯧꯕꯗꯨꯗꯒꯤ ꯑꯩ ꯑꯗꯨꯝ ꯇꯣꯛꯈ꯭ꯔꯦꯗ꯫ ꯍꯧꯖꯤꯛꯄꯨ ꯇꯥꯗ ꯀꯔꯤ ꯀꯔꯤ ꯁꯨꯕꯤꯔꯤꯒꯦ? ꯏꯕꯨꯡꯉꯣ, ꯑꯩ ꯃꯐꯝ ꯃꯐꯝꯗ ꯁꯨꯝ ꯆꯠꯇꯅ ꯊꯕꯛ ꯁꯨꯕ ꯅꯣꯝꯕꯒ ꯈꯔ ꯈꯔ ꯁꯨꯝ ꯊꯤꯗꯅ ꯁꯨꯝ ꯂꯩꯖꯔꯤ꯫ ꯇꯥꯗ, ꯇꯨꯡꯂꯣꯝꯗ ꯑꯣꯟꯊꯣꯛꯄꯤꯔꯣ꯫ ꯀꯔꯤꯒꯤꯅꯣ ꯏꯕꯨꯡꯉꯣ? ꯀꯔꯤ ꯂꯩꯔꯦ ꯏꯕꯨꯡꯉꯣ? ꯑꯝꯇ ꯌꯦꯡꯖꯒꯦ꯫ ꯀꯩꯅꯣꯝꯇ ꯌꯦꯡꯖꯒꯦ꯫ ꯁꯤ ꯇꯥꯗꯒꯤ ꯃꯅꯤ ꯕꯦꯒ꯫ ꯑꯣ꯫ ꯃꯥꯅꯤ, ꯃꯥꯅꯤ, ꯏꯕꯨꯡ꯫ ꯑꯩꯒꯤ ꯃꯅꯤ ꯕꯦꯒꯅꯤ꯫ ꯇꯥꯗꯒꯤ ꯕꯦꯒꯁꯤꯗꯤ 500 ꯆꯞꯄꯤ ꯌꯥꯝ ꯌꯥꯎꯏꯅ꯫ ꯇꯥꯗꯗꯤ ꯀꯔꯤ ꯊꯕꯛ ꯇꯧꯔꯒꯦ? ꯏꯕꯨꯡ, ꯑꯩ ꯊꯕꯛ ꯁꯨꯕ ꯅꯣꯝꯕ ꯈꯔ ꯁꯨꯝ ꯆꯠꯆꯕꯅꯤ꯫ ꯀꯅꯥꯒꯤ ꯏꯃꯨꯡꯗ ꯊꯕꯛ ꯁꯨꯔꯤꯒꯦ? ꯏꯕꯨꯡ, ꯁꯨꯝ ꯁꯤꯟꯕ ꯊꯨꯡꯉꯦ꯫ ꯏꯝꯐꯥꯜꯗ ꯈꯔ ꯆꯠ, ꯊꯧꯕꯥꯜꯗ ꯈꯔ ꯆꯠ, ꯁꯨꯝ ꯑꯐꯪ ꯑꯐꯪꯕ ꯊꯕꯛ ꯈꯔ ꯁꯨꯕꯅꯤ꯫ ꯍꯧꯖꯤꯛꯀꯤ ꯃꯇꯝꯁꯤꯗꯕꯨ ꯂꯥꯏꯅꯥ ꯇꯤꯟꯅꯥꯁꯤꯒꯤ ꯃꯤ ꯑꯃꯠꯇ ꯊꯕꯛ ꯁꯨꯐꯝ ꯅꯣꯝꯐꯝ ꯂꯩꯇꯦꯅ ꯂꯩꯔꯤ꯫ ꯑꯗꯣ ꯇꯥꯗꯒꯤ ꯐꯨꯔꯤꯠ ꯈꯥꯎꯁꯤꯗ ꯌꯥꯎꯔꯤꯕ ꯄꯩꯁꯥ ꯃꯌꯥꯝꯁꯤꯕꯨ ꯁꯤ ꯀꯃꯥꯏꯅ ꯇꯧꯕꯅꯣ? ꯇꯥꯗ, ꯂꯩꯀꯥꯏꯒꯤ ꯏꯌꯥꯝꯕꯅꯤ꯫ ꯑꯩ ꯏꯌꯥꯝꯕꯕꯨ ꯈꯨꯠꯅ ꯊꯥꯔꯒ ꯐꯨꯕ ꯆꯩꯕꯁꯨ ꯇꯧꯅꯤꯡꯗꯦ꯫ ꯇꯥꯗꯅ ꯑꯩꯒꯤ ꯌꯨꯝꯒꯤ ꯑꯀꯣꯏꯕꯗ ꯑꯊꯦꯡꯕꯗ ꯇꯥꯗꯅ ꯑꯩꯒꯤ ꯏꯪꯈꯣꯜꯗ ꯆꯪꯕꯤꯔꯝꯃꯤꯁꯤ ꯀꯔꯤꯒꯤꯅꯣ? ꯏꯕꯨꯡꯉꯣ, ꯑꯩꯗꯤ ꯆꯪꯖꯔꯝꯗꯦ꯫ ꯑꯩꯗꯤ ꯀꯔꯤꯝꯇ ꯆꯪꯖꯔꯝꯗꯦꯅꯦ, ꯏꯕꯨꯡꯉꯣ꯫ ꯇꯥꯗ ꯆꯤꯟ ꯊꯤꯕꯤꯅꯨ꯫ ꯀꯔꯤꯝꯇ ꯀꯥꯟꯅꯔꯣꯏ꯫ ꯍꯧꯖꯤꯛꯁꯦ ꯑꯁꯦꯡꯕꯒꯤ ꯖꯨꯒ ꯍꯥꯏꯕꯗꯨꯅꯤ꯫ ꯁꯤ ꯎꯕꯤꯔꯕ꯭ꯔꯥ? ꯁꯤ ꯆꯦ ꯑꯁꯤ ꯌꯦꯡꯕꯤꯌꯨ꯫ ꯇꯥꯗꯒꯤ ꯃꯣꯕꯥꯏꯜ ꯅꯝꯕꯔ ꯁꯤꯁꯦ ꯄꯨꯡ 2:30ꯗ ꯑꯩꯒꯤ ꯏꯪꯈꯣꯜꯗ ꯇꯥꯗꯒꯤ ꯂꯣꯀꯦꯁꯟ ꯑꯣꯏ꯫ ꯇꯥꯗ ꯂꯣꯀꯦꯁꯟ ꯍꯥꯏꯕꯗꯤ ꯇꯥꯗꯒꯤ ꯃꯣꯕꯥꯏꯜꯗꯣ ꯑꯩꯒꯤ ꯌꯨꯝꯒꯤ ꯁꯨꯃꯥꯡ ꯃꯅꯤꯡ ꯌꯦꯅꯈꯥ ꯇꯥꯗꯁꯦ ꯑꯦꯛꯇꯤꯚ ꯑꯣꯏꯌꯦꯕ꯫ ꯑꯗꯨꯒ ꯅꯝꯕꯔ ꯑꯃ ꯌꯥꯝꯅ ꯀꯟꯅ ꯋꯥꯔꯤ ꯁꯥꯟꯅꯩ꯫ ꯅꯝꯕꯔ ꯑꯁꯤ ꯌꯥꯝꯅ ꯁꯤꯡꯉꯤ꯫ ꯇꯥꯗꯒꯨꯝꯕ ꯑꯄꯪꯕ ꯃꯤ ꯅꯠꯇꯦ꯫ ꯅꯝꯕꯔ ꯑꯁꯤ ꯀꯅꯥꯒꯤꯅꯣ ꯍꯥꯏꯅ ꯑꯩꯈꯣꯏꯅ ꯊꯤꯕ ꯃꯇꯝꯗ ꯅꯝꯕꯔ ꯑꯁꯤ ꯑꯇꯣꯞꯄ ꯃꯤ ꯁꯦꯔꯥꯟ ꯇꯨꯔꯥꯟ ꯊꯣꯛꯏ꯫ ꯑꯗꯨꯕꯨ ꯇꯥꯗ, ꯊꯧꯗꯣꯛ ꯑꯁꯤ ꯊꯣꯛꯈ꯭ꯔꯕ ꯃꯇꯨꯡ ꯅꯣꯡꯉꯥꯜꯂꯝꯗꯥꯏꯗ ꯇꯥꯗꯅ ꯏꯝꯐꯥꯜꯒꯤ ꯕꯥꯕꯨꯄꯔꯥꯗ ꯂꯩꯕꯁꯦ ꯃꯤꯅꯤꯁꯇꯔ ꯕꯥꯕꯨꯒꯤ ꯌꯨꯝꯗ ꯅꯠꯇ꯭ꯔꯣ? ꯏꯕꯨꯡꯉꯣ, ꯑꯗꯨꯗꯤ ꯏꯕꯨꯡꯉꯣ, ꯑꯩ ꯅꯠꯆꯗꯦ ꯏꯕꯨꯡꯉꯣ꯫ ꯇꯥꯗ ꯆꯤꯟ ꯊꯤꯒꯅꯨ, ꯀꯔꯤꯝ ꯀꯥꯟꯅꯔꯣꯏꯗ꯫ ꯋꯥꯁꯦ ꯁꯦꯡ ꯁꯦꯡꯅ ꯉꯥꯡꯅꯁꯤꯗ꯫ ꯀꯩ ꯀꯥꯟꯗꯒꯦ? ꯇꯥꯗꯅ ꯑꯩꯒꯤ ꯌꯨꯝꯒꯤ ꯃꯩ ꯊꯥꯔꯤꯁꯤ ꯃꯔꯝ ꯀꯔꯤꯒꯤꯅꯣꯕ? ꯑꯩꯒꯤ ꯏꯃꯥ ꯑꯃꯗꯤ ꯏꯆꯟ ꯁꯤꯔꯝꯕ ꯊꯣꯛꯂꯕꯗꯤ ꯇꯥꯗ, ꯇꯥꯗꯕꯨ ꯍꯤꯡꯒꯅꯤ ꯈꯟꯕ꯭ꯔꯣ? ꯍꯧꯖꯤꯛꯁꯨ ꯇꯥꯗ, ꯑꯩꯅ ꯇꯥꯗꯕꯨ ꯂꯣꯏꯁꯤꯟꯕꯗꯤ ꯏꯔꯥꯏ ꯂꯥꯏ꯫ ꯑꯗꯨꯕꯨ ꯇꯥꯗ, ꯑꯩ ꯃꯤ ꯍꯥꯠꯄ ꯄꯥꯝꯗꯦ꯫ ꯑꯩꯗꯤ ꯃꯤꯕꯨ ꯗꯟꯗꯤ ꯄꯤꯕ ꯄꯥꯝꯕ ꯄꯨꯂꯤꯁ ꯑꯣꯐꯤꯁꯔꯅꯤ꯫ ꯃꯤ ꯍꯥꯠꯄ ꯄꯥꯝꯕ ꯅꯠꯇꯦ꯫ ꯃꯔꯥꯜꯒꯤ ꯃꯇꯨꯡ ꯏꯟꯅ ꯃꯤꯕꯨꯗꯤ ꯁꯣꯛꯍꯟꯈꯤꯕ ꯂꯩ, ꯑꯗꯨꯕꯨ ꯃꯤꯗꯤ ꯉꯁꯤ ꯐꯥꯎꯕ ꯇꯌꯥꯏꯅ ꯍꯥꯠꯇ꯭ꯔꯤ꯫ ꯑꯗꯨꯕꯨ ꯏꯍꯥꯟ ꯍꯥꯟꯕ ꯑꯣꯏꯅ ꯑꯩꯅ ꯃꯤ ꯍꯥꯠꯄꯗꯨ ꯇꯥꯗꯕ ꯑꯣꯏꯍꯟꯕꯤꯒꯅꯨ꯫ ꯑꯩꯅ ꯁꯦꯡꯅ ꯍꯥꯏꯖꯔꯤ, ꯇꯥꯗꯅ ꯄꯩꯁꯥ ꯀꯌꯥ ꯄꯤꯕꯒꯤꯗꯃꯛ ꯑꯩꯒꯤ ꯌꯨꯝꯁꯤ ꯃꯩ ꯊꯥꯕꯅꯣ? ꯏꯕꯣꯅ ꯂꯥꯟꯅ ꯎꯔꯦ꯫ ꯑꯩꯗꯤ ꯂꯩꯀꯥꯏ ꯑꯁꯤꯗ ꯃꯥꯏꯕ ꯂꯩꯕꯥꯛ ꯃꯆꯥ ꯍꯥꯏꯗꯅ ꯑꯗꯨꯃꯥꯏꯅ ꯈꯪꯗꯅ ꯑꯗꯨꯝ ꯂꯩꯖꯔꯤꯕꯗꯨꯅꯤ꯫ ꯑꯗ ꯏꯕꯨꯡꯉꯣꯅ ꯂꯥꯟꯅ ꯎꯕꯤꯔꯒꯗꯤ, ꯏꯕꯨꯡꯉꯣ, ꯀꯅꯥꯅ ꯍꯥꯏꯖꯟꯕꯤꯔꯣꯅꯦ ꯏꯕꯨꯡꯉꯣ? ꯏꯕꯨꯡꯉꯣꯒꯤ ꯏꯃꯥꯗꯨꯁꯨ ꯑꯩꯒꯤ ꯂꯩꯀꯥꯏꯒꯤ ꯏꯇꯩꯃꯅꯤꯅꯦ꯫ ꯑꯗꯨ ꯑꯩꯅ ꯀꯔꯤꯒꯤ ꯃꯩ ꯊꯥꯒꯗꯧꯔꯤꯕꯅꯣꯅꯦ? ꯅꯆꯤꯟꯗꯣ ꯊꯤꯔꯒꯦꯔꯥ? ꯏꯕꯣ, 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 ꯏꯕꯣ꯫ ꯀꯔꯤꯒꯤ ꯑꯗꯨ ꯌꯥꯝꯅ ꯆꯤꯟ ꯊꯤꯔꯤ? ꯑꯩꯅ ꯉꯁꯥꯏꯅ ꯍꯥꯏꯗ꯭ꯔꯣ? ꯂꯩꯀꯥꯏꯒꯤ ꯌꯥꯝꯕꯅꯤ ꯈꯨꯠ ꯊꯥꯅꯤꯡꯗꯦꯅ ꯑꯩꯅ ꯍꯥꯏꯗ꯭ꯔꯣ? ꯃꯤꯅ ꯄꯤꯕ ꯄꯩꯁꯥ ꯈꯔꯁꯤ ꯎꯔꯒ ꯁꯤꯒꯤ ꯄꯩꯁꯥꯁꯤꯅ ꯑꯩꯒꯤ ꯌꯨꯝꯗ ꯃꯩ ꯊꯥꯔꯤꯕꯅꯤꯅꯦ꯫ ꯑꯩꯅ ꯂꯦꯝꯅ ꯇꯣꯛꯀꯅꯤ ꯈꯟꯕ꯭ꯔꯣ? ꯅꯪꯒꯤ ꯃꯤꯅꯤꯁꯇꯔꯗꯨꯅ ꯅꯪꯕꯨ ꯂꯧꯊꯣꯛꯄ ꯂꯥꯛꯀꯗ꯭ꯔꯣ? ꯂꯥꯛꯄꯁꯨ ꯉꯝꯃꯣꯏ꯫ ꯃꯔꯝꯗꯤ ꯃꯐꯝ ꯑꯁꯤꯗ ꯃꯥ ꯂꯥꯛꯂꯕꯗꯤ ꯊꯧꯗꯣꯛ ꯑꯁꯦ ꯃꯍꯥꯛ ꯌꯥꯎꯏ ꯍꯥꯏꯕ ꯈꯪꯈꯤꯒꯅꯤ ꯍꯥꯏꯗꯨꯅ꯫ ꯉꯁꯥꯏꯅ ꯇꯥꯗ ꯐꯥꯈ꯭ꯔꯦ ꯍꯥꯏꯕꯁꯤ ꯃꯥ ꯄꯥꯎ ꯐꯥꯎꯅꯕꯅꯤ꯫ ꯍꯧꯖꯤꯛ ꯐꯥꯎꯕ ꯂꯥꯛꯇ꯭ꯔꯤꯁꯨ ꯎꯔꯦꯗꯅ꯫ ꯇꯥꯗꯅ ꯄꯩꯁꯥ ꯈꯔꯒꯤꯗꯃꯛ ꯃꯍꯧꯁꯥ ꯊꯣꯛꯈꯤꯕ ꯊꯧꯗꯣꯛ ꯈꯔꯗꯨꯒꯤ ꯅꯨꯡꯉꯥꯏꯅꯗꯕꯗꯨ ꯄꯨꯟꯁꯤꯜꯂꯒ ꯌꯦꯛꯅꯕꯒꯤ ꯌꯦꯛꯅꯕ ꯃꯔꯨꯞ ꯍꯥꯏꯗꯨꯅ ꯄꯨꯟꯁꯤꯟꯅꯔꯒ ꯑꯩꯒꯤ ꯏꯊꯛꯇ ꯂꯃꯟ ꯈꯨꯝꯅꯕ ꯍꯣꯠꯅꯔꯤꯅꯤꯅꯦ꯫ ꯂꯨꯄꯥ ꯀꯌꯥ ꯄꯥꯝꯒꯦ? ꯇꯥꯗ ꯂꯨꯄꯥ ꯀꯌꯥ ꯄꯥꯝꯒꯦꯕ? ꯏꯕꯨꯡꯉꯣ, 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 ꯏꯕꯨꯡꯉꯣ꯫ ꯅꯠꯇꯦ, ꯇꯥꯗꯕꯨ ꯂꯨꯄꯥ ꯀꯌꯥ ꯄꯥꯝꯒꯦꯕ? ꯃꯥꯅ ꯄꯤꯔꯤꯕ ꯄꯩꯁꯥꯗꯨ ꯂꯨꯄꯥ ꯀꯌꯥꯅꯣ? ꯃꯥꯅ ꯄꯤꯔꯤꯕ ꯄꯩꯁꯥꯗꯨꯒꯤ ꯃꯊꯛꯇ ꯄꯩꯁꯥꯗꯨ ꯑꯩꯅ ꯁꯔꯨꯛ ꯃꯔꯤ ꯊꯣꯛꯅ ꯑꯃꯨꯛ ꯄꯤꯒꯦ꯫ ꯃꯤꯅꯤꯁꯇꯔ ꯑꯗꯨꯒꯤ ꯌꯨꯝꯗꯣ ꯃꯩ ꯊꯥꯕ ꯉꯝꯒꯗ꯭ꯔꯣ? ꯏꯕꯨꯡꯉꯣ, ꯏꯕꯨꯡꯉꯣ, ꯏꯕꯨꯡꯉꯣ꯫ ꯑꯁꯦꯡꯕꯗ ꯍꯥꯏꯌꯨ꯫ ꯑꯩ ꯇꯥꯗꯒꯤ ꯄꯨꯟꯁꯤꯕꯨ ꯀꯟꯒꯦ꯫ ꯊꯧꯗꯣꯛ ꯑꯁꯤꯒꯤꯗꯃꯛ ꯇꯥꯗꯗ ꯀꯅꯥꯅ ꯏꯟꯁꯤꯜꯂꯤ? ꯃꯤ ꯑꯗꯨꯒꯤ ꯃꯃꯤꯡꯗꯣ ꯑꯗꯨ ꯍꯥꯏꯌꯨ꯫ ꯏꯕꯨꯡꯉꯣ, ꯃꯁꯤ ꯄꯨꯝꯅꯃꯛꯁꯤ ꯇꯥꯗꯗꯤ ꯀꯔꯤꯃꯠꯇ ꯌꯥꯎꯖꯗꯕꯅꯤ꯫ ꯏꯕꯨꯡꯉꯣ, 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 ꯑꯁ, ꯁꯤꯗꯤ ꯃꯇꯥ ꯑꯃꯅꯤ ꯁꯤꯗꯤ꯫ ꯁꯤ ꯈꯨꯐꯨꯁꯤꯗ ꯑꯩ ꯁꯤꯕꯅ ꯍꯥꯟꯕ ꯇꯥꯔꯦ꯫ ꯇꯥꯗ, ꯍꯧꯖꯤꯛꯐꯥꯎ ꯍꯥꯏꯕꯤꯔꯔꯣꯏ ꯍꯥꯏꯕ꯭ꯔꯣ? ꯃꯈꯥ ꯇꯧꯔꯛꯈꯣ ꯍꯥꯏꯕ꯭ꯔꯣ? ꯁꯤ ꯈꯛꯇ ꯅꯠꯇꯦ, ꯉꯁꯤ ꯑꯍꯤꯡꯁꯤꯃꯗꯤ ꯇꯥꯗꯕꯨ ꯃꯅꯤꯡ ꯃꯃꯥꯡ ꯑꯣꯟꯊꯣꯛꯑꯒ ꯐꯨꯒꯗꯕ ꯑꯩꯒꯤ ꯏꯆꯤꯜ ꯏꯅꯥꯎ ꯌꯥꯝ ꯂꯩꯔꯤ꯫ ꯀꯔꯤꯝꯇ ꯋꯥꯕꯤꯔꯨ꯫ ꯑꯁꯦꯡꯕꯁꯤꯡꯗꯣ ꯍꯥꯏꯌꯨ꯫ ꯍꯥꯏꯔꯤꯁꯤꯕꯨ ꯏꯕꯨꯡꯉꯣ, ꯑꯁꯦꯡꯕ ꯍꯥꯏꯔꯁꯨ ꯍꯣꯔꯦꯟꯁꯨ ꯑꯗꯨꯝ ꯐꯨꯈꯤꯗ꯭ꯔꯣ? ꯇꯥꯗ, ꯃꯐꯝ ꯃꯇꯝꯒꯤ ꯃꯇꯨꯡ ꯏꯟꯅ ꯌꯦꯡꯉꯁꯤ꯫ ꯍꯥꯏꯗꯣꯛꯄꯤꯔꯛꯑꯣ꯫ ꯏꯕꯨꯡꯉꯣ, ꯃꯁꯤ ꯑꯩꯗꯤ ꯁꯨꯝ ꯂꯝꯕꯤꯗ ꯂꯥꯛꯆꯕꯅꯤ꯫ ꯑꯗꯨꯗ ꯃꯤꯅꯤꯁꯇꯔ ꯕꯥꯕꯨꯅ ꯃꯍꯧꯁꯥ ꯑꯩꯒꯁꯨ ꯀꯔꯤꯅꯣ ꯀꯔꯤꯅꯣ ꯈꯔ ꯊꯣꯛꯅꯈꯤ ꯍꯥꯏꯗꯨ ꯈꯪꯕꯗꯒꯤ ꯒꯥꯔꯤꯗ ꯀꯥꯈꯠꯂꯣꯅ ꯀꯥꯈꯠꯂꯦ꯫ ꯂꯝꯍꯥꯡ ꯑꯃꯗ ꯄꯨꯔꯒ ꯂꯨꯄꯥ 10,000 ꯍꯦꯛꯇ ꯁꯠꯂꯒ ꯄꯤꯔꯛꯄꯩ ꯋꯥꯅꯤ꯫ ꯊꯧꯗꯣꯛ ꯑꯁꯤ ꯄꯥꯡꯊꯣꯛꯄ ꯂꯣꯏꯔꯒ ꯀꯣꯟꯅ ꯂꯨꯄꯥ 40,000 ꯑꯃ, ꯄꯨꯟꯅ 40,000 ꯄꯤꯒꯦ ꯍꯥꯏꯗꯅ ꯍꯥꯏꯅꯕꯅꯤ꯫ ꯑꯗꯨꯕꯨ ꯏꯕꯨꯡꯉꯣ, ꯑꯩꯁꯨ ꯌꯨꯝ ꯃꯩꯕꯨꯗꯤ ꯊꯥꯔꯦ ꯍꯥꯏꯕꯕꯨ, ꯏꯇꯩꯃꯒ ꯏꯆꯥꯅꯨꯄꯤꯒꯗꯤ ꯁꯤꯕꯃꯛꯇꯤ ꯅꯠꯇꯦꯗꯅꯀꯣ, ꯏꯕꯨꯡꯉꯣ꯫ ꯑꯗꯨ ꯌꯥꯕ꯭ꯔꯣ? ꯁꯤꯕꯃꯛꯇꯤ ꯅꯠꯇꯦ ꯍꯥꯏꯗꯨꯅ ꯇꯥꯗꯒꯤꯁꯨ ꯌꯨꯝ ꯃꯩ ꯊꯥꯒꯦ ꯌꯥꯒꯗ꯭ꯔꯣ? ꯇꯥꯗꯒꯤꯁꯨ ꯌꯨꯝ ꯃꯩ ꯊꯥꯒꯦ ꯌꯥꯒꯗ꯭ꯔꯕ? ꯍꯣꯏ, ꯑꯗꯨꯕꯨ ꯏꯕꯨꯡꯉꯣ, ꯑꯩꯅ ꯍꯥꯏꯔꯤꯕꯁꯤ, ꯋꯥꯐꯝ ꯑꯁꯤꯗꯒꯤ ꯀꯔꯤꯒꯨꯝꯕ ꯍꯣꯡꯕ ꯇꯥꯔꯕ, ꯍꯧꯖꯤꯛ ꯄꯤꯔꯤꯕ ꯁ꯭ꯇꯦꯠꯃꯦꯟ ꯑꯁꯤꯗꯒꯤ ꯍꯣꯡꯕ ꯇꯥꯔꯗꯤꯅꯦ, ꯇꯥꯗ ꯍꯤꯡꯕꯒꯤ ꯋꯥ ꯂꯩꯇ꯭ꯔꯦ꯫ ꯇꯥꯗꯒꯤ ꯄꯨꯟꯁꯤꯗꯣ ꯇꯦꯛꯇ ꯀꯥꯏꯗꯅ ꯂꯩꯅꯤꯡꯂꯕꯗꯤ, ꯊꯣꯛꯈꯤꯕ ꯊꯧꯗꯣꯛ ꯑꯗꯨ ꯇꯥꯗꯅ ꯍꯧꯖꯤꯛ ꯍꯥꯏꯔꯤꯕꯁꯦ, ꯃꯁꯤꯃꯛ ꯆꯞ ꯆꯥꯅ ꯍꯥꯏꯒꯗꯕꯅꯤ꯫ ꯃꯈꯥ ꯍꯥꯏꯕꯤꯌꯨ, ꯇꯥꯗ꯫ ꯏꯕꯨꯡꯉꯣ, ꯃꯩꯗꯣ ꯊꯥꯔꯦ꯫ ꯃꯩ ꯊꯥꯔꯒ ꯂꯣꯏꯕꯗꯒꯤ ꯃꯩꯗꯣ ꯆꯥꯛꯄꯗꯒꯤ ꯃꯐꯝ ꯑꯗꯨꯗꯒꯤ ꯑꯩ ꯆꯦꯟꯊꯣꯔꯛꯈꯤ꯫ ꯑꯩ ꯃꯐꯝ ꯑꯗꯨꯗ ꯂꯩꯔꯕꯗꯤ ꯌꯥꯔꯔꯣꯏ ꯍꯥꯏꯗꯨꯅ ꯊꯕꯛꯇꯨ ꯄꯥꯡꯊꯣꯛꯄ ꯂꯣꯏꯔꯒ ꯄꯥꯎꯗꯨ ꯇꯝꯅꯕ ꯃꯤꯅꯤꯁꯇꯔꯒꯤ ꯃꯅꯥꯛꯇ ꯑꯩ ꯆꯠꯆꯕ, ꯑꯩ ꯑꯃꯨꯛ ꯃꯤꯅꯤꯁꯇꯔꯒꯤ ꯃꯅꯥꯛꯇ ꯄꯥꯎꯗꯨ ꯇꯝꯅꯕꯒꯤ꯫ ꯆꯥꯎꯕ! ꯁꯔ! ꯒꯥꯡꯃꯩꯗꯣ ꯉꯁꯥꯏ ꯃꯈꯨꯠ ꯍꯥꯒꯠꯆꯩꯗꯥꯏ? ꯑꯍꯟꯁꯤ ꯍꯌꯦꯡ ꯃꯆꯤꯟ ꯆꯨꯝꯅꯅꯕꯒꯤꯗꯃꯛ ꯈꯔ ꯋꯥꯔꯛ ꯋꯥꯇꯦꯝꯃꯨ ꯂꯥꯎ꯫ ꯀꯔꯤꯅꯣ ꯍꯥꯏꯕꯤꯗꯨꯕꯨ ꯏꯕꯨꯡꯉꯣ? ꯍꯧꯖꯤꯛꯁꯤꯕꯨ ꯑꯩꯕꯨ ꯑꯃꯨꯛ ꯐꯨꯈꯤꯒꯗꯧꯔꯤꯕ꯭ꯔꯣ ꯏꯕꯨꯡꯉꯣ? ꯑꯩ ꯑꯁꯦꯡꯕ ꯂꯣꯏꯅ ꯍꯥꯏꯖꯔꯕꯗꯨꯗꯤ ꯏꯕꯨꯡꯉꯣ꯫ ꯇꯥꯗ, ꯇꯥꯗꯒꯤ ꯆꯤꯟꯗꯣ ꯑꯩꯈꯣꯏꯅ ꯊꯥꯖꯕ ꯉꯝꯗꯦ꯫ ꯁꯤꯕꯃꯛꯇꯤ ꯁꯤꯔꯣꯏ ꯇꯥꯗ, ꯑꯗꯨꯕꯨ ꯆꯤꯡꯈꯣꯝꯗꯤ ꯍꯣꯡꯕꯤꯒꯅꯨ꯫ ꯀꯔꯤꯅꯣꯅꯦ ꯍꯥꯏꯁꯤꯕꯨ? ꯁꯣꯝꯗ ꯑꯃꯨꯛ ꯍꯥꯏꯗꯣꯛꯇꯕ ꯌꯥꯗꯦ ꯍꯥꯏꯗꯣꯛꯑꯦ, ꯑꯃꯨꯛ ꯁꯤꯁꯨ ꯐꯨꯈꯤꯗꯧꯔꯤꯕ꯫ ꯑꯁꯣꯝꯗ ꯑꯃꯨꯛ ꯃꯤꯅꯤꯁꯇꯔꯅ ꯑꯃꯨꯛ ꯃꯥꯒꯤ ꯃꯃꯤꯡ ꯄꯜꯂꯕꯗꯤ ꯑꯩ ꯑꯃꯨꯛ ꯍꯥꯠꯀꯅꯤ ꯍꯥꯏꯕ꯫ ꯑꯁ, ꯅꯨꯡ ꯑꯅꯤꯒꯤ ꯀꯥꯔꯛꯇ ꯌꯦꯔꯨꯝ ꯍꯥꯏꯕꯗꯨꯅꯤꯅꯦ ꯑꯩꯅ ꯑꯣꯏꯗꯣꯔꯤꯁꯦ꯫ ꯀꯃꯥꯏꯅ ꯇꯧꯗꯣꯏꯅꯣ ꯑꯩꯕꯨ ꯇꯧꯔꯤꯁꯦ? ꯁꯥꯔ꯫ ꯆꯥꯎꯕ, ꯒꯥꯡꯃꯩ, ꯃꯀꯣꯛꯇꯗꯤ ꯁꯣꯛꯍꯟꯒꯅꯨ꯫ ꯃꯆꯤꯟ ꯑꯁꯤ ꯍꯣꯡꯗꯅꯕ ꯅꯈꯣꯏꯅ ꯈꯔ ꯋꯥꯔꯛ ꯋꯥꯇꯦꯝꯕ ꯌꯥꯏ꯫ ꯐꯅꯤ, ꯁꯥꯔ꯫ ꯉꯁꯤꯗꯤ, ꯁꯥꯔ, ꯊꯃꯣꯏꯁꯤ ꯌꯥꯝꯅ ꯅꯨꯡꯉꯥꯏ, ꯁꯥꯔ꯫ ꯀꯔꯤꯒꯤꯅꯣ, ꯆꯥꯎꯕ? ꯑꯩꯈꯣꯏꯅ ꯅꯍꯥꯟ ꯃꯈꯩ ꯑꯁꯤꯒꯨꯝꯕ ꯀ꯭ꯔꯤꯃꯤꯅꯦꯜꯁꯤꯡ ꯑꯁꯦ ꯃꯆꯤꯟ ꯁꯦꯡꯅꯕꯒꯤ ꯐꯨꯕꯗꯣ, ꯄ꯭ꯔꯖꯥ ꯃꯤꯌꯥꯝꯒꯤ ꯊꯕꯛ ꯑꯁꯤꯗ ꯃꯤꯆꯝ ꯃꯤꯌꯥꯝꯒꯤ ꯃꯔꯛꯇ ꯀ꯭ꯔꯤꯃꯤꯅꯦꯜꯁꯤꯡ ꯊꯣꯔꯛꯄꯗ ꯐꯨꯈꯤꯕꯅꯤ, ꯁꯥꯔ꯫ ꯑꯗꯨꯕꯨ, ꯁꯥꯔ, ꯉꯁꯤ ꯑꯩꯈꯣꯏꯅ ꯐꯨꯖꯒꯗꯧꯔꯤꯕꯁꯤꯗꯤ, ꯁꯥꯔ, ꯑꯩꯈꯣꯏꯒꯤ ꯄꯨꯂꯤꯁ ꯗꯤꯄꯥꯔꯠꯃꯦꯟ ꯑꯁꯤꯒꯤ, ꯑꯩꯈꯣꯏꯒꯤ ꯁ꯭ꯇꯦꯁꯟ ꯑꯁꯤꯒꯤ ꯍꯦꯗ ꯑꯣꯏꯔꯤꯕ ꯇꯌꯥꯏꯒꯤ ꯏꯃꯨꯡ ꯃꯅꯨꯡꯕꯨ ꯇꯨꯝꯅ ꯃꯩ ꯊꯥꯕ ꯑꯃꯗꯤ ꯏꯃꯥ ꯑꯃꯗꯤ ꯏꯆꯟꯅꯨꯄꯤꯕꯨ ꯁꯣꯛꯍꯟꯈꯤꯕꯒꯤꯗꯃꯛ, ꯍꯥꯏꯕꯗꯤ, ꯁꯥꯔ, ꯑꯩꯈꯣꯏꯒꯤ ꯏꯃꯨꯡ ꯃꯅꯨꯡꯗ ꯁꯣꯛꯍꯟꯕꯒꯤꯗꯃꯛ ꯃꯇꯨꯡ ꯃꯅꯥꯎ ꯇꯧꯗꯅꯕ ꯈꯨꯠ ꯊꯥꯒꯗꯧꯔꯤꯕꯅꯤ, ꯁꯥꯔ꯫ ꯆꯥꯎꯕ, ꯃꯆꯤꯟ ꯍꯣꯡꯗꯅꯕ ꯈꯛꯇꯣ ꯃꯈꯥ ꯇꯥꯕ ꯌꯥꯝꯅ ꯋꯥꯠꯂꯤ꯫ ꯁꯤꯒꯤ ꯃꯇꯨꯡꯗꯤ ꯀꯔꯤ ꯂꯥꯛꯀꯗꯒꯦ ꯍꯥꯏꯕꯗꯣ ꯌꯦꯡꯕ ꯇꯥꯔꯦ꯫ ꯂꯥꯛꯂꯦ, ꯂꯥꯛꯂꯦ꯫